ꯕꯤꯁꯃꯤꯜꯂꯥꯍꯤꯔ ꯔꯍꯃꯥꯅꯤꯔ ꯔꯍꯤꯝ꯫ ꯑꯩꯈꯣꯏ ꯃꯃꯥꯡꯗ ꯍꯖꯔꯠ ꯑꯥꯗꯝ ꯑꯂꯩꯍꯤ ꯁꯂꯥꯇꯨ ꯋꯁꯁꯂꯥꯝ ꯁꯤ ꯖꯃꯤꯟꯗ ꯂꯥꯛꯑꯕ ꯃꯇꯨꯡꯁꯤꯗ, ꯑꯜꯂꯥꯍꯒꯤ ꯔꯁꯨꯜꯒꯤ ꯃꯃꯤꯡꯁꯤ ꯂꯧꯔꯒ ꯇꯣꯕꯥ ꯇꯧꯕ ꯃꯇꯝꯗ ꯑꯜꯂꯥꯍꯅ ꯀꯕꯨꯜ ꯇꯧꯕꯤꯈ꯭ꯔꯤꯕꯅꯦꯕ꯫ ꯁꯤꯒꯤ ꯃꯇꯝꯁꯤꯗ ꯍꯖꯔꯠ ꯑꯥꯗꯝ ꯑꯂꯩꯍꯤ ꯁꯂꯥꯇꯨ ꯋꯁꯁꯂꯥꯝꯁꯤ ꯀꯥꯎꯕꯅꯤꯅ ꯃꯥꯒꯤ ꯃꯆꯥꯁꯤꯡꯁꯤꯁꯨ ꯀꯥꯎꯒꯅꯤ ꯍꯥꯏꯕꯗꯨꯅꯦꯕ꯫ ꯍꯖꯔꯠ ꯑꯥꯗꯝꯅ ꯂꯥꯟꯈꯤꯕꯅꯤꯅ ꯃꯥꯒꯤ ꯃꯆꯥꯁꯤꯡꯁꯤꯁꯨ ꯑꯗꯨꯝ ꯂꯥꯟꯒꯅꯤ ꯍꯥꯏꯕꯗꯨꯅꯦꯕ꯫ ꯑꯁꯨꯝ ꯇꯧꯗꯅ ꯅꯕꯤ ꯑꯂꯩꯍꯤ ꯁꯂꯥꯇꯨ ꯋꯁꯁꯂꯥꯝꯅ ꯁꯤꯐꯥꯔꯤꯁ ꯇꯧꯔꯦ ꯍꯖꯔꯠ ꯑꯥꯗꯝꯒꯤ ꯃꯇꯥꯡꯗ꯫ ꯅꯕꯤꯅ ꯗꯨꯅꯤꯌꯥꯗ ꯂꯥꯛꯇ꯭ꯔꯤꯉꯩꯗꯁꯨ ꯁꯐꯥꯑꯠ ꯇꯧꯔꯦ, ꯑꯜꯂꯥꯍꯅ ꯀꯕꯨꯜ ꯇꯧꯕꯤꯈ꯭ꯔꯦ꯫ ꯍꯌꯦꯡ ꯀꯌꯥꯃꯠꯀꯤ ꯅꯨꯃꯤꯠꯇꯁꯨ ꯍꯖꯔꯠ ꯑꯥꯗꯝꯒꯤ ꯑꯃꯨꯛꯀ ꯁꯤꯐꯥꯑꯠ ꯇꯧꯗꯣꯔꯤꯑꯕ, ꯁꯤꯐꯥꯔꯤꯁ ꯇꯧꯗꯣꯔꯤꯕ꯫ ꯑꯗꯨꯗꯁꯨ ꯑꯜꯂꯥꯍꯅ ꯀꯕꯨꯜ ꯇꯧꯕꯤꯒꯗꯣꯔꯤꯃꯦꯕ꯫ ꯑꯗꯨ ꯁꯤꯗ ꯑꯩꯈꯣꯏꯒꯤ ꯀꯤꯇꯥꯕ ꯋꯥꯂꯥꯁꯤꯅ ꯍꯥꯏꯔꯤꯕꯁꯤ, ꯍꯖꯔꯠ ꯑꯥꯗꯝꯗꯒꯤꯅ ꯍꯖꯔꯠ ꯏꯁꯥ ꯐꯥꯎꯁꯤ ꯂꯣꯏꯅꯃꯛ ꯅꯐꯁꯤ ꯅꯐꯁꯤꯒꯤ ꯑꯥꯂꯝꯗꯅꯦꯕ꯫ ꯅꯕꯤ ꯑꯂꯩꯍꯤ ꯁꯂꯥꯇꯨ ꯋꯁꯁꯂꯥꯝ ꯈꯛꯇꯅꯦꯕ ꯎꯝꯃꯠꯁꯤꯒꯤ ꯁꯤꯐꯥꯔꯤꯁ ꯇꯧꯅꯉꯥꯏꯒꯤꯗꯃꯛꯇ ꯆꯣꯡꯊꯣꯔꯛꯀꯗꯧꯔꯤꯁꯦ꯫ ꯁꯤꯐꯥꯔꯤꯁꯦ ꯀꯨꯕꯔꯥ ꯑꯩꯈꯣꯏꯒꯤ ꯅꯕꯤꯗꯅꯦꯕ ꯁꯤꯟꯅꯒꯗꯧꯔꯤꯁꯤꯀꯣ꯫ ꯑꯗꯣ ꯉꯁꯥꯏꯒꯤ ꯍꯖꯔꯠ ꯑꯥꯗꯝꯁꯤꯗꯤ ꯃꯄꯥꯅꯦꯕ, ꯑꯗꯨꯒ ꯑꯩꯈꯣꯏꯁꯤꯅ ꯃꯆꯥꯅꯦꯕ꯫ ꯅꯕꯤ ꯑꯂꯩꯍꯤ ꯁꯂꯥꯇꯨ ꯋꯁꯁꯂꯥꯝꯁꯤꯁꯨ ꯃꯆꯥꯅꯦꯕ꯫ ꯃꯆꯥꯅ ꯃꯄꯥꯒꯤ ꯍꯛꯇ ꯁꯤꯐꯥꯔꯤꯁ ꯇꯧꯕ ꯃꯇꯝꯗ ꯀꯕꯨꯜ ꯇꯧꯈ꯭ꯔꯃꯦꯕ꯫ ꯑꯗꯨ ꯑꯣꯏ ꯇꯥꯔꯒꯗꯤ ꯑꯃꯨꯛꯀ ꯃꯄꯥꯁꯤ ꯀꯕꯨꯜ ꯇꯧꯈꯤꯕꯅꯤꯅ ꯃꯆꯥ ꯑꯩꯈꯣꯏꯗꯤ ꯁꯨꯡꯁꯣꯏ ꯁꯣꯏꯗꯅꯃꯛꯀꯤ ꯀꯕꯨꯜ ꯇꯧꯔꯅꯤ ꯍꯥꯏꯕꯗꯨꯅꯦꯕ꯫ ꯒ꯭ꯌꯥꯟ ꯇꯥꯏꯀꯣ? ꯑꯗꯨꯒ ꯃꯈꯥ ꯇꯥꯔꯛꯄꯁꯤꯗ ꯌꯦꯡꯉꯣꯕ ꯍꯥꯏꯔꯤꯁꯦ, ꯉꯁꯥꯏꯒꯤ ꯍꯖꯔꯠ ꯑꯥꯗꯝ ꯑꯂꯩꯍꯤ ꯁꯂꯥꯇꯨ ꯋꯁꯁꯂꯥꯝꯁꯤ ꯃꯇꯝ ꯆꯨꯞꯄꯗ ꯃꯥꯒꯤ ꯃꯔꯥꯏꯕꯛꯁꯤꯗꯒꯤ ꯑꯩꯈꯣꯏꯒꯤ ꯚꯣꯀꯦꯜ ꯑꯃ, ꯈꯣꯟꯖꯦꯜ ꯑꯃ ꯑꯗꯨꯝ ꯇꯥꯔꯝꯃꯦꯕ꯫ ꯑꯗꯨꯝ ꯉꯔꯥꯡ ꯂꯥꯛꯇꯕꯁꯤꯡꯗꯨꯗꯤ ꯉꯔꯥꯡꯒꯤ ꯍꯧꯈꯤꯕ ꯋꯥꯗꯨꯗꯤ ꯈꯪꯉꯔꯣꯏ꯫ ꯑꯗꯨ ꯕꯍꯔꯍꯥꯜ, ꯑꯗꯨ ꯇꯥꯔꯝꯕ ꯃꯇꯝꯁꯤꯗ ꯍꯖꯔꯠ ꯑꯥꯗꯝ ꯑꯂꯩꯍꯤ ꯁꯂꯥꯇꯨ ꯋꯁꯁꯂꯥꯝꯅ ꯑꯜꯂꯥꯍꯗ ꯍꯪꯒꯠꯆꯩꯌꯦꯕ, "ꯑꯦ ꯑꯜꯂꯥꯍ, ꯑꯩꯅ ꯈꯣꯟꯖꯦꯜ ꯑꯃ ꯇꯥꯔꯤꯁꯤ ꯀꯔꯤꯅꯣ?" ꯑꯗꯨꯒꯤ ꯃꯇꯝ ꯑꯗꯨꯗ ꯑꯜꯂꯥꯍ ꯇꯥꯂꯥꯅ ꯍꯥꯏꯔꯛꯀꯅꯦꯕ, "ꯑꯦ ꯑꯥꯗꯝ, ꯑꯗꯨꯒꯤ ꯈꯣꯟꯖꯦꯜ ꯑꯗꯣ ꯅꯕꯤ ꯑꯂꯩꯍꯤ ꯁꯂꯥꯇꯨ ꯋꯁꯁꯂꯥꯝꯒꯤ ꯈꯣꯟꯖꯦꯜꯅꯤ, ꯑꯔꯣꯏꯕ ꯅꯕꯤ ꯑꯩꯒꯤ ꯍꯕꯤꯕꯀꯤ ꯈꯣꯟꯖꯦꯜꯅꯤ, ꯁꯤ ꯅꯪꯒꯤ ꯏꯆꯥ ꯑꯣꯏꯔꯛꯀꯗꯧꯔꯤꯕꯅꯤ ꯁꯤꯅꯦꯕ꯫ ꯑꯗꯨ ꯀꯌꯥꯝ ꯃꯇꯤꯛ ꯃꯒꯨꯟ ꯂꯩꯈ꯭ꯔꯕ ꯃꯄꯥꯅꯣ, ꯃꯥꯒꯤ ꯃꯆꯥꯗꯨꯒꯤ ꯃꯇꯤꯛ ꯃꯒꯨꯟꯁꯦ ꯑꯁꯨꯛ ꯌꯥꯝꯅ ꯋꯥꯡꯅ ꯂꯩꯔꯤꯕꯅꯦꯕ꯫ ꯑꯗꯨ ꯌꯦꯡꯉꯣꯕ, ꯑꯜꯂꯥꯍ ꯇꯥꯂꯥꯅ ꯍꯖꯔꯠ ꯑꯥꯗꯝꯒꯤ ꯃꯥꯒꯤ ꯃꯈ꯭ꯋꯥꯡꯁꯤꯗ ꯅꯨꯔ ꯑꯅꯤꯅꯦꯕ ꯄꯨꯂꯞ ꯄꯨꯟꯁꯤꯜꯂꯒ ꯊꯝꯃꯤꯁꯦ꯫ ꯅꯨꯔ ꯑꯃꯅ, ꯁꯤ ꯅꯨꯔꯦ ꯃꯨꯍꯝꯃꯗꯀꯤ ꯃꯇꯥꯡꯗꯅꯦꯕ ꯉꯔꯥꯡꯗꯒꯤ ꯅꯩꯅꯔꯛꯏꯁꯦ꯫ ꯑꯗꯨ ꯕꯍꯔꯍꯥꯜ, ꯅꯨꯔ ꯑꯃꯅ ꯍꯖꯔꯠ ꯑꯥꯗꯝꯒꯤ ꯃꯈ꯭ꯋꯥꯡꯗ ꯌꯥꯎꯔꯤꯕꯁꯤ ꯍꯖꯔꯠ ꯌꯨꯁꯨꯐ ꯑꯂꯩꯍꯤ ꯁꯂꯥꯇꯨ ꯋꯁꯁꯂꯥꯝꯒꯤ ꯅꯨꯔ ꯑꯃ, ꯅꯨꯔ ꯑꯃꯅ ꯑꯩꯈꯣꯏꯒꯤ ꯅꯕꯤ ꯑꯂꯩꯍꯤ ꯁꯂꯥꯇꯨ ꯋꯁꯁꯂꯥꯝꯒꯤ ꯅꯨꯔ ꯑꯃ꯫ ꯁꯤꯒꯤ ꯅꯨꯔ ꯑꯅꯤꯁꯤꯅꯦꯕ꯫ ꯑꯩꯈꯣꯏꯅ ꯉꯁꯤ ꯐꯥꯎꯕꯗ ꯍꯖꯔꯠ ꯌꯨꯁꯨꯐꯀꯤ ꯃꯇꯥꯡꯗ ꯐꯖꯕꯒꯤ ꯃꯇꯝ, ꯍꯨꯁꯅꯦ ꯌꯨꯁꯨꯐꯀꯤ ꯃꯇꯥꯡꯗꯗꯤ ꯃꯌꯥꯝ ꯇꯥꯔꯦ, ꯗꯥꯁꯇꯥꯅꯦ ꯌꯨꯁꯨꯐꯀꯤ ꯃꯇꯥꯡꯗ ꯃꯌꯥꯝ ꯇꯥꯔꯦꯕ꯫ ꯑꯗꯣ ꯑꯩꯈꯣꯏꯅ ꯉꯁꯤ ꯐꯥꯎꯕꯗ ꯈꯪꯕ ꯉꯝꯗ꯭ꯔꯤꯕ ꯍꯖꯔꯠ ꯌꯨꯁꯨꯐꯁꯤ ꯀꯌꯥꯝ ꯐꯖꯕꯅꯣ ꯍꯥꯏꯕꯁꯤ ꯈꯪꯕ ꯉꯝꯃꯕꯣ? ꯉꯝꯗ꯭ꯔꯤꯌꯦꯕ꯫ ꯍꯖꯔꯠ ꯌꯨꯁꯨꯐꯁꯤ ꯀꯌꯥꯝ ꯐꯖꯕꯅꯣ ꯍꯥꯏꯕꯁꯤ ꯑꯩꯈꯣꯏꯅ ꯈꯪꯕ ꯉꯝꯗ꯭ꯔꯤꯌꯦꯕ꯫ ꯑꯗꯨꯒꯤ ꯃꯇꯨꯡ ꯑꯗꯨꯗ ꯅꯕꯤ ꯑꯂꯩꯍꯤ ꯁꯂꯥꯇꯨ ꯋꯁꯁꯂꯥꯝꯁꯤ ꯀꯌꯥꯝ ꯐꯖꯕꯅꯣ ꯍꯥꯏꯕꯁꯤ ꯁꯤꯁꯨ ꯑꯩꯈꯣꯏꯅ ꯈꯪꯕ ꯉꯝꯗ꯭ꯔꯤꯕ꯫ ꯑꯗꯣ ꯁꯤꯒꯤ ꯃꯇꯨꯡꯗꯒꯤꯗꯤ ꯂꯥꯛꯑꯅꯦꯕ꯫ ꯁꯤꯗ ꯁꯣꯝꯗ ꯈꯛꯀꯤ ꯋꯥꯔꯤ ꯃꯆꯥ ꯑꯃꯈꯛꯇꯪ ꯄꯦꯁ ꯇꯧꯔꯤꯕ꯫ ꯑꯩꯗꯤ ꯋꯥꯔꯤꯁꯤ ꯁꯤꯒꯤ ꯃꯃꯥꯡꯗ ꯂꯥꯛꯀꯗꯧꯔꯤꯕ ꯋꯥꯔꯤ ꯑꯅꯤꯁꯤꯒ ꯄꯨꯂꯞ ꯄꯨꯟꯁꯟꯅꯤꯡꯕꯅꯦꯕ꯫ ꯑꯗꯨꯕꯨ ꯄꯨꯜꯂꯔꯣꯏꯒꯦ, ꯇꯣꯉꯥꯟ ꯇꯣꯉꯥꯟꯅꯦꯕ꯫ ꯑꯍꯥꯟꯕ ꯍꯖꯔꯠ ꯌꯨꯁꯨꯐꯀꯤ ꯐꯖꯕꯁꯤ ꯍꯥꯟꯅ ꯌꯦꯡꯁꯦꯕ꯫ ꯑꯗꯣ ꯍꯖꯔꯠ ꯌꯨꯁꯨꯐꯇ ꯄꯤꯔꯤꯕ ꯐꯖꯕꯁꯤ, ꯁꯤꯁꯤꯗꯤ ꯃꯄꯥꯟ ꯊꯣꯛꯀꯤ ꯐꯖꯕꯅꯦꯕ꯫ ꯑꯗꯨꯒ ꯅꯕꯤ ꯑꯂꯩꯍꯤ ꯁꯂꯥꯇꯨ ꯋꯁꯁꯂꯥꯝꯗ ꯄꯤꯔꯤꯕ ꯐꯖꯕꯁꯤꯅꯅꯦ, ꯃꯅꯨꯡꯒꯤꯅꯦꯕ ꯐꯖꯕꯁꯤ꯫ ꯑꯗꯨꯒ ꯍꯌꯦꯡ ꯐꯥꯎꯕ ꯂꯦꯡꯗꯅ ꯂꯩꯒꯗꯕ꯫ ꯍꯖꯔꯠ ꯌꯨꯁꯨꯐꯇꯅ ꯃꯥꯒꯤ ꯐꯖꯕꯁꯤ ꯗꯨꯅꯤꯌꯥꯗ ꯂꯥꯛꯑꯦ, ꯗꯨꯅꯤꯌꯥꯗ ꯐꯖꯕꯗꯨ ꯎꯠꯈ꯭ꯔꯦ, ꯗꯨꯅꯤꯌꯥꯗꯒꯤ ꯆꯠꯈꯤꯕ ꯃꯇꯝꯗ ꯃꯥꯒꯤ ꯐꯖꯕꯗꯨ ꯂꯣꯏꯈ꯭ꯔꯦ꯫ ꯁꯤꯅꯦꯕ ꯈꯦꯠꯅꯕꯁꯤ꯫ ꯌꯦꯡꯉꯣ, ꯁꯤꯒꯤꯁꯤꯗ ꯍꯥꯏꯔꯤꯁꯦ, ꯍꯖꯔꯠ ꯌꯨꯁꯨꯐ ꯑꯂꯩꯍꯤ ꯁꯂꯥꯇꯨ ꯋꯁꯁꯂꯥꯝꯁꯤ ꯀꯅꯥꯅ ꯔꯤꯋꯥꯏꯠ ꯇꯧꯕꯤꯕꯅꯣ ꯍꯥꯏꯕ ꯃꯇꯝꯗ, ꯕꯍꯔꯍꯥꯜ, ꯈꯃꯤꯁꯣ ꯃꯑꯂꯝ ꯇꯟꯖꯤꯜ ꯍꯥꯏꯔꯤꯁꯤꯒꯤ, ꯃꯨꯑꯜꯂꯃꯨꯜ ꯇꯟꯖꯤꯜ ꯍꯥꯏꯔꯤꯁꯤꯒꯤ ꯑꯩꯈꯣꯏꯒꯤ ꯂꯥꯏꯔꯤꯛ ꯑꯁꯤꯗꯒꯤ ꯂꯧꯊꯣꯛꯄꯅꯦꯕ ꯁꯤꯒꯤꯁꯦ꯫ ꯍꯖꯔꯠ ꯌꯨꯁꯨꯐ ꯑꯂꯩꯍꯤ ꯁꯂꯥꯇꯨ ꯋꯁꯁꯂꯥꯝ ꯁꯤ ꯃꯤꯁ꯭ꯔꯗ ꯈꯖꯥꯟꯆꯤ ꯑꯣꯏꯔꯦꯕ꯫ ꯈꯖꯥꯟꯆꯤ ꯍꯥꯏꯕꯗꯤ ꯑꯩꯈꯣꯏꯒꯤ ꯃꯥꯜ ꯗꯧꯂꯠ, ꯑꯩꯈꯣꯏꯒꯤ ꯀꯦꯁꯤꯌꯥꯔ, ꯑꯦꯀꯥꯎꯟꯇꯦꯟ ꯍꯥꯏꯇꯥꯔꯦꯗꯅ, ꯁꯤ ꯑꯣꯏꯌꯦꯕ꯫ ꯃꯥꯁꯦ ꯑꯗꯨꯒꯤ ꯃꯇꯝꯗꯨꯗ ꯑꯣꯏꯔꯤꯉꯩ ꯃꯇꯝꯁꯤꯗꯅꯦꯕ꯫ ꯑꯗꯨ ꯆꯍꯤ 7 ꯑꯃ ꯏꯀꯪ ꯊꯣꯛꯈꯤꯗꯅ ꯍꯖꯔꯠ ꯌꯨꯁꯨꯐꯀꯤ ꯖꯃꯥꯅꯥꯗ, ꯍꯖꯔꯠ ꯌꯨꯁꯨꯐꯅ ꯃꯦꯍꯜꯗ ꯃꯥꯅ ꯈꯖꯥꯟꯆꯤ ꯄꯥꯏꯔꯤꯉꯩꯁꯤꯗ, ꯃꯥꯒꯤ ꯖꯃꯥꯅꯥꯁꯤꯗ ꯆꯍꯤ 7 ꯑꯩꯈꯣꯏꯒꯤ ꯏꯀꯪ ꯊꯣꯛꯄ ꯃꯇꯝꯁꯤꯗ ꯆꯥꯅꯉꯥꯏ ꯊꯛꯅꯉꯥꯏꯁꯤ ꯂꯣꯏꯅꯃꯛ ꯂꯣꯏꯁꯤꯜꯂꯛꯑꯦꯕ, ꯎꯄꯥꯏ ꯂꯩꯇ꯭ꯔꯦꯕ꯫ ꯆꯥꯅꯕ ꯊꯛꯅꯕ ꯑꯩꯈꯣꯏ ꯂꯥꯏꯔꯕ, ꯑꯩꯈꯣꯏꯒꯤ ꯆꯔꯥ ꯍꯦꯟꯕ ꯀꯥꯡꯕꯨꯁꯤꯡꯁꯤ ꯍꯖꯔꯠ ꯌꯨꯁꯨꯐꯀꯤ ꯃꯅꯥꯛꯇꯅꯦꯕ ꯂꯥꯛꯏꯁꯦ꯫ ꯑꯩꯈꯣꯏ ꯆꯥꯅꯤꯡꯉꯥꯏ ꯊꯛꯅꯤꯡꯉꯥꯏ ꯂꯩꯇ꯭ꯔꯦ ꯀꯔꯤꯝꯇ꯫ ꯑꯗꯨꯅ ꯅꯍꯥꯛ ꯑꯩꯈꯣꯏꯗ ꯄꯤꯕꯤꯌꯨ ꯍꯥꯏꯕꯗꯨꯅꯦꯕ꯫ ꯁꯣꯝꯂꯣꯝꯗꯅ ꯃꯍꯥꯛꯅ ꯑꯦꯀꯥꯎꯟꯇꯦꯟ ꯑꯣꯏꯕꯅꯤꯅ, ꯈꯖꯥꯟꯆꯤ ꯑꯣꯏꯕꯅꯤꯅ, ꯃꯥꯒꯤ ꯈꯖꯥꯅꯥꯁꯤꯗ ꯌꯦꯡꯕ ꯃꯇꯝꯗꯗꯤ ꯄꯣꯠꯁꯛ ꯑꯃꯐꯥꯎꯁꯨ ꯂꯩꯇ꯭ꯔꯦ, ꯄꯤꯅꯤꯡꯉꯥꯏ ꯂꯩꯇ꯭ꯔꯦ, ꯀꯔꯤ ꯇꯧꯅꯤ, ꯎꯄꯥꯏ ꯂꯩꯇ꯭ꯔꯦ꯫ ꯑꯗꯨꯒꯤ ꯃꯇꯝ ꯑꯗꯨꯗ ꯍꯖꯔꯠ ꯌꯨꯁꯨꯐꯅ ꯇꯗꯕꯤꯔ ꯑꯃ ꯇꯧꯋꯦꯕ꯫ ꯃꯥꯅ ꯃꯩꯗꯥꯟꯁꯤꯡꯁꯤꯗ, ꯍꯥꯏꯕꯗꯤ ꯑꯆꯧꯕ ꯑꯩꯈꯣꯏꯒꯤ ꯃꯩꯗꯥꯟ ꯑꯃꯗ, ꯑꯄꯥꯛꯄ ꯃꯐꯝ ꯑꯃ, ꯐꯤꯜ ꯑꯃꯗ ꯍꯥꯏꯇꯥꯔꯦ, ꯁꯤꯒꯤꯁꯤꯗ ꯉꯁꯥꯏꯒꯤ ꯆꯔꯥ ꯍꯦꯟꯕ, ꯆꯥꯔꯛꯇꯕ, ꯀꯨꯏꯅ ꯆꯥꯔꯛꯇꯗꯅ ꯊꯛꯇꯅ ꯌꯥꯝꯅ ꯋꯥꯔ ꯂꯩꯔꯤꯕ ꯃꯤ ꯂꯣꯏꯅꯃꯛꯁꯦ ꯄꯨꯂꯞ ꯄꯨꯟꯁꯜꯂꯦꯕ꯫ ꯄꯨꯟꯁꯜꯂꯣ꯫ ꯑꯗꯨꯒꯤ ꯃꯇꯝ ꯑꯗꯨꯗ ꯃꯥꯅ ꯁꯥꯍꯤ ꯈꯨꯔꯁꯤ ꯑꯃ, ꯍꯥꯏꯕꯗꯤ ꯆꯧꯀꯤ ꯑꯃ ꯃꯪꯋꯥꯏꯔꯦꯗꯅ, ꯈꯤꯇꯪ ꯋꯥꯡꯕ ꯆꯧꯀꯤꯁꯤꯗ ꯃꯥꯅ ꯂꯦꯞꯈꯠꯂꯦ꯫ ꯂꯦꯞꯈꯠꯂꯕ ꯃꯇꯨꯡꯁꯤꯗ ꯁꯨꯝꯅꯈꯛꯀꯤ ꯃꯥꯒꯤ ꯃꯥꯏꯊꯣꯡ, ꯉꯁꯥꯏꯒꯤ ꯄꯔꯗꯥꯒꯤ ꯁꯥꯠꯇ ꯂꯩꯔꯤꯕ ꯃꯥꯏꯊꯣꯡꯁꯦ ꯍꯥꯡꯗꯣꯛꯑꯒ ꯑꯃꯈꯛꯇ ꯎꯍꯟꯕꯅꯦꯕ꯫ ꯂꯩꯔꯤꯕ ꯅꯨꯃꯤꯠ ꯀꯌꯥꯅꯤꯗꯒꯤ ꯆꯔꯥ ꯍꯦꯜꯂꯒ ꯂꯥꯛꯏꯕ, ꯆꯔꯥ ꯀꯌꯥ ꯆꯥꯗꯕꯤꯗ ꯂꯥꯛꯏꯕ ꯀꯥꯡꯕꯨꯁꯤꯡꯗꯣ ꯁꯨꯝꯅꯈꯛꯀꯤ ꯆꯧꯀꯤꯁꯤꯗ ꯂꯦꯞꯈꯠꯂꯒ ꯍꯖꯔꯠ ꯌꯨꯁꯨꯐꯁꯤꯅ ꯃꯥꯒꯤ ꯃꯥꯏꯊꯣꯡꯒꯤ ꯄꯔꯗꯥꯁꯦ ꯂꯧꯊꯣꯛꯑꯒ ꯃꯥꯒꯤ ꯃꯥꯏꯊꯣꯡꯁꯦ ꯑꯃꯈꯛꯇꯪ ꯎꯍꯟꯕꯅꯦꯕ꯫ ꯑꯃꯈꯛꯇꯪ ꯎꯍꯟꯕ ꯃꯇꯝꯗ ꯈꯨꯗꯥꯒꯤ ꯀꯁꯝ, ꯂꯥꯏꯔꯤꯛ ꯋꯥꯂꯥꯁꯤꯅ ꯍꯥꯏꯔꯤꯁꯤ, ꯅꯣꯡꯃꯒꯤ ꯑꯃꯁꯨꯡ ꯅꯣꯡꯃ ꯄꯨꯔꯥ ꯅꯨꯃꯤꯠ ꯆꯨꯞꯄꯁꯤꯃ, ꯑꯍꯤꯡ ꯆꯨꯞꯄꯁꯤꯃ ꯃꯥꯒꯤ ꯑꯔꯥꯝꯕ ꯈꯧꯔꯥꯡꯕꯁꯤ ꯄꯨꯂꯞꯅ ꯀꯥꯎꯋꯦꯅ ꯍꯥꯏ꯫ ꯀꯌꯥꯝ ꯐꯖꯔꯕꯅꯤ꯫ ꯍꯖꯔꯠ ꯌꯨꯁꯨꯐꯁꯤ ꯑꯃꯈꯛꯇꯪ ꯎꯍꯟꯕ ꯃꯇꯝꯗ ꯅꯨꯃꯤꯠ ꯆꯨꯞꯄ ꯑꯃ, ꯑꯍꯤꯡ ꯆꯨꯞꯄ, ꯅꯣꯡꯃꯁꯤꯃ ꯄꯨꯂꯞꯅ ꯅꯣꯡꯃꯁꯤꯒꯤ ꯑꯔꯥꯝ ꯈꯧꯔꯥꯡꯕꯁꯦ ꯑꯜꯂꯥꯍ ꯇꯥꯂꯥꯅ ꯄꯨꯡꯀꯥꯎ ꯀꯥꯎꯍꯜꯂꯦ, ꯀꯣꯛꯍꯜꯂꯦ ꯍꯥꯏꯕꯗꯨꯅꯦꯕ꯫ ꯁꯨꯝꯅꯈꯛꯀꯤ ꯑꯃꯈꯛꯇꯪ ꯎꯍꯟꯕ ꯃꯇꯝꯁꯤꯗ ꯁꯤꯃ ꯂꯩꯔꯦ꯫ ꯑꯅꯤꯁꯨꯕꯗꯅ ꯍꯖꯔꯠ ꯌꯨꯁꯨꯐꯁꯤ ꯀꯗꯥꯏꯗꯒꯤ? ꯀꯨꯋꯥꯁꯤꯗꯒꯤ ꯂꯧꯊꯣꯔꯛꯑꯦꯗꯅ, ꯑꯗꯨꯒ ꯕꯖꯥꯔꯗ, ꯃꯤꯁ꯭ꯔꯒꯤ ꯕꯖꯥꯔꯁꯤꯗ ꯄꯨꯔꯛꯑꯦ꯫ ꯃꯤꯁ꯭ꯔꯒꯤ ꯕꯖꯥꯔꯁꯤꯗ ꯄꯨꯔꯛꯄ ꯃꯇꯝꯗ ꯅꯤꯂꯥꯝ ꯇꯧꯔꯦ꯫ ꯅꯤꯂꯥꯝ ꯀꯅꯥ ꯂꯧꯕ ꯉꯝꯒꯗꯃꯣꯅ꯫ ꯑꯗꯨꯅꯤ ꯃꯥꯏ ꯃꯥꯏꯒꯤ ꯁꯅꯥꯒꯤ ꯂꯨꯄꯥꯒꯤ ꯑꯗꯨꯅꯤ ꯑꯗꯨꯅꯤ ꯄꯨꯔ ꯂꯥꯛꯑꯦ꯫ ꯑꯗꯨ ꯈ꯭ꯋꯥꯏꯗꯒꯤ ꯋꯥꯡꯅ ꯁꯅꯥ ꯂꯨꯄꯥꯁꯤ ꯌꯥꯝ ꯄꯨꯔꯛꯏꯁꯤ ꯀꯅꯥ? ꯃꯤꯁ꯭ꯔꯒꯤ ꯅꯤꯡꯊꯧꯁꯤꯅ ꯄꯨꯔꯒ ꯍꯖꯔꯠ ꯌꯨꯁꯨꯐꯁꯤ ꯂꯩꯔ ꯄꯨꯔ ꯆꯠꯄꯅꯦꯕ꯫ ꯍꯖꯔꯠ ꯌꯨꯁꯨꯐꯁꯤ ꯄꯨꯔꯛꯄ ꯃꯇꯝꯁꯤꯗ ꯐꯖꯕꯒꯤ ꯃꯥꯒꯤ ꯀꯔꯤꯁꯦ, ꯃꯃꯤꯡꯁꯤ ꯄꯨꯔꯦ ꯃꯤꯁ꯭ꯔꯁꯤꯗ ꯃꯃꯤꯡ ꯆꯠꯂꯝꯃꯤꯗꯅ꯫ ꯍꯖꯔꯠ ꯌꯨꯁꯨꯐꯁꯤ ꯑꯗꯨꯛꯀꯤ ꯃꯇꯤꯛ ꯐꯖꯩ ꯍꯥꯏꯕꯁꯤ, ꯑꯗꯨꯛꯀꯤ ꯃꯇꯤꯛ ꯐꯖꯩꯌꯦꯅ ꯍꯥꯏꯕ ꯃꯇꯝꯁꯤꯗ ꯃꯤꯁꯤꯡꯁꯤ ꯂꯣꯏꯅꯃꯛ ꯍꯖꯔꯠ ꯌꯨꯁꯨꯐꯁꯤ ꯌꯦꯡꯅꯉꯥꯏꯒꯤꯗꯃꯛꯇ ꯂꯥꯛꯏꯃꯦꯕ꯫ ꯂꯥꯛꯄ ꯃꯇꯝꯗ ꯀꯥ ꯑꯃꯗ ꯂꯩꯍꯜꯂꯦ꯫ ꯑꯗꯨꯒ ꯍꯖꯔꯠ ꯌꯨꯁꯨꯐꯁꯤ ꯌꯦꯡꯕꯒꯤ ꯄꯩꯁꯥ ꯈꯔ ꯊꯥꯊꯒꯗꯕ, ꯂꯨꯄꯥ 2 2, 3 3, ꯑꯗꯨꯒ ꯌꯦꯡꯉꯝꯃ ꯆꯠꯈꯤꯗꯕ꯫ ꯐꯖꯕꯅꯤꯅ ꯐꯔꯦ ꯐꯔꯦ, ꯃꯤꯁꯤꯡꯁꯦ ꯂꯥꯏꯟꯗꯅꯦꯕ ꯌꯦꯡꯕꯅꯤ, ꯌꯦꯡꯅꯉꯥꯏꯒꯤꯅꯦꯅ ꯄꯩꯁꯥꯁꯦ ꯈꯔ, ꯃꯥꯒꯤ ꯃꯈꯣꯡꯁꯤꯗ ꯇꯥꯔꯤꯕ ꯄꯩꯁꯥꯁꯦ ꯑꯗꯨꯛꯀꯤ ꯃꯇꯤꯛ ꯇꯥꯔꯦ꯫ ꯑꯗꯣ ꯃꯤꯁꯤꯅ ꯄꯩꯁꯥꯁꯤ ꯊꯥꯊꯔꯒ ꯌꯦꯡꯕ ꯍꯦꯛ ꯌꯦꯡꯕ ꯃꯇꯝꯁꯤꯗꯅꯦ, ꯋꯥꯈꯜ ꯑꯃꯗ ꯇꯥꯎꯈꯤꯗꯅ ꯑꯇꯣꯞꯄ ꯇꯣꯉꯥꯟꯕ ꯑꯦꯛꯁꯇ꯭ꯔꯥ ꯃꯥꯁꯤ ꯄꯥꯏꯔꯒ ꯆꯤꯡꯊꯣꯔꯛꯅꯉꯥꯏꯒꯤ ꯊꯝꯃꯤꯃꯦ꯫ ꯀꯌꯥꯝ ꯐꯖꯔꯝꯃꯅꯤ ꯌꯦꯡꯉꯣ꯫ ꯍꯥꯏꯕꯗꯤ ꯉꯥꯎꯈꯤꯕꯗꯨꯅꯦꯕ꯫ ꯑꯗꯨ ꯑꯣꯏ ꯇꯥꯔꯒꯗꯤ ꯉꯁꯥꯏꯒꯤ ꯑꯩꯈꯣꯏꯅ ꯋꯥꯔꯤ ꯇꯥꯔꯛꯄ ꯃꯇꯝꯗꯗꯤ ꯃꯤꯁ꯭ꯔꯒꯤ ꯃꯅꯨꯡꯗ ꯃꯈꯣꯏ ꯅꯨꯄꯤ 40ꯁꯤꯅ ꯍꯖꯔꯠ ꯌꯨꯁꯨꯐ ꯎꯕ ꯃꯇꯝꯗ ꯃꯈꯨꯠ ꯀꯛꯈꯤ ꯍꯥꯏꯕꯗꯨ, ꯑꯗꯨ ꯑꯩꯈꯣꯏ ꯍꯧꯖꯤꯛꯇꯤ ꯊꯥꯖꯅꯉꯥꯏ ꯑꯣꯏ꯫ ꯍꯥꯏꯕꯗꯤ ꯑꯩꯈꯣꯏꯅ ꯃꯃꯥꯡꯗ ꯈꯪꯗ꯭ꯔꯤꯕ ꯁꯤꯒꯤ ꯋꯥꯔꯤꯁꯤ꯫ ꯃꯈꯨꯠ ꯀꯛꯈ꯭ꯔꯦ ꯍꯥꯏꯁꯤ ꯀꯔꯝ ꯍꯥꯏꯅꯅꯣ? ꯁꯤ ꯃꯤ ꯑꯃꯕꯨ ꯎꯔꯒ ꯃꯈꯨꯠ ꯀꯛꯑꯦ ꯍꯥꯏꯕꯁꯤ ꯑꯩꯈꯣꯏ ꯈꯪꯕ ꯅꯠꯇꯦꯕ꯫ ꯑꯗꯨ ꯃꯥꯒꯤ ꯐꯖꯕꯗꯨ ꯌꯦꯡꯉꯣꯕ, ꯀꯌꯥꯝ ꯐꯖꯩ ꯍꯥꯏꯕꯗꯨ꯫ ꯁꯤ ꯑꯜꯂꯥꯍꯅ ꯃꯉꯣꯟꯗ ꯄꯤꯔꯤꯁꯤ ꯃꯄꯥꯟ ꯊꯣꯛꯀꯤ ꯐꯖꯕꯗꯨꯅꯦꯕ꯫ ꯑꯗꯨ ꯅꯕꯤ ꯑꯂꯩꯍꯤ ꯁꯂꯥꯇꯨ ꯋꯁꯁꯂꯥꯝꯁꯤꯗ ꯄꯤꯔꯤꯁꯤꯅ ꯑꯩꯈꯣꯏꯒꯤ ꯅꯕꯤꯁꯤꯗꯤ ꯗꯨꯅꯤꯌꯥꯗ ꯂꯥꯛꯇ꯭ꯔꯤꯉꯩꯗꯒꯤ ꯍꯧꯅ ꯅꯕꯤ ꯀꯌꯥꯒꯤ ꯁꯤꯐꯥꯔꯤꯁ ꯇꯧꯔꯒ ꯃꯈꯣꯏꯁꯦ ꯑꯐꯕ ꯑꯣꯏꯍꯟꯈ꯭ꯔꯕꯅꯤ꯫ ꯑꯗꯨꯒ ꯀꯌꯥꯃꯠꯀꯤ ꯅꯨꯃꯤꯠꯇ ꯑꯩꯈꯣꯏꯒꯤ ꯅꯕꯤꯁꯤꯗ ꯄꯤꯔꯤꯁꯦ ꯌꯦꯡꯉꯨ, ꯀꯌꯥꯃꯠꯀꯤ ꯅꯨꯃꯤꯠꯇ ꯖꯍꯅꯝꯗ ꯆꯠꯀꯗꯕ ꯃꯤ ꯂꯥꯈ ꯀꯌꯥ ꯅꯕꯤꯅ ꯁꯤꯐꯥꯔꯤꯁ ꯇꯧꯔꯒ ꯖꯍꯅꯝꯒꯤ ꯃꯥꯏꯀꯩꯗ ꯆꯠꯇꯕꯤꯗ ꯖꯟꯅꯠꯀꯤ ꯃꯥꯏꯀꯩꯗ ꯆꯠꯍꯜꯂꯒ ꯑꯗꯨꯒꯨꯝꯂꯕ ꯑꯋꯥꯕ, ꯑꯔꯥꯝ ꯈꯧꯔꯥꯡꯕ ꯄꯣꯛꯀꯗꯕ, ꯑꯗꯒꯤ ꯑꯖꯥꯕ ꯐꯪꯒꯗꯕ ꯃꯤ ꯀꯌꯥ ꯅꯖꯥꯠ ꯐꯪꯍꯟꯈ꯭ꯔꯝꯃꯦꯕ꯫ ꯑꯗꯨꯗꯤ ꯍꯖꯔꯠ ꯌꯨꯁꯨꯞꯅ ꯍꯦꯟꯅ ꯐꯕ꯭ꯔꯥ, ꯑꯩꯈꯣꯏꯒꯤ ꯑꯜꯂꯥꯍꯒꯤ ꯔꯁꯨꯜ, ꯑꯩꯈꯣꯏꯒꯤ ꯅꯕꯤꯁꯤꯅ ꯍꯦꯟꯅ ꯐꯕ꯭ꯔꯥ ꯍꯥꯏꯕꯗꯤ ꯑꯩꯈꯣꯏ ꯈꯪꯕ ꯉꯝꯃꯦ꯫ ꯁꯤꯁꯤꯗ ꯍꯖꯔꯠ ꯌꯨꯁꯨꯞꯀꯤꯗꯨꯗꯤ ꯗꯨꯅꯤꯌꯥꯗ ꯂꯣꯏꯈ꯭ꯔꯦꯕ꯫ ꯑꯩꯈꯣꯏꯒꯤ ꯅꯕꯤꯁꯤꯗꯤ ꯃꯤ ꯂꯥꯈ ꯀꯌꯥ ꯖꯍꯅꯝꯗ ꯆꯠꯀꯗꯕ ꯃꯤꯁꯤꯡꯗꯣ ꯅꯕꯤꯅ ꯁꯤꯐꯥꯔꯤꯁ ꯇꯧꯔꯒ ꯑꯋꯥꯕ ꯀꯌꯥ, ꯑꯖꯥꯕ ꯀꯌꯥ, ꯑꯔꯥꯝ ꯈꯧꯔꯥꯡꯕ ꯀꯌꯥ ꯑꯗꯨꯗꯒꯤ ꯑꯃꯨꯛꯀ ꯑꯜꯂꯥꯍꯅ ꯀꯜꯍꯜꯂꯤꯃꯦꯕ꯫ ꯍꯖꯔꯠ ꯑꯃꯥ ꯑꯥꯏꯁꯥ ꯁꯤꯗꯤꯀꯥꯅ ꯍꯥꯏꯌꯦꯕ, ꯃꯇꯝꯗꯨꯗꯗꯤ ꯃꯈꯣꯏ 40ꯅ ꯁꯨꯝꯅ ꯈꯛꯀꯤ ꯍꯖꯔꯠ ꯌꯨꯁꯨꯞꯀꯤ ꯃꯥꯏꯊꯣꯡ ꯎꯕ ꯃꯇꯝꯗ ꯃꯈꯨꯠ ꯀꯛꯏ ꯍꯥꯏꯔꯤꯃꯤ꯫ ꯇꯁꯦꯡꯅꯃꯛꯀꯤ ꯍꯧꯖꯤꯛ ꯃꯈꯣꯏꯅ ꯑꯩꯒꯤ ꯑꯜꯂꯥꯍꯒꯤ ꯔꯁꯨꯜꯒꯤ ꯃꯥꯏꯊꯣꯡꯁꯤ ꯎꯔꯝꯃꯕ, ꯑꯗꯨ ꯑꯣꯏꯇꯥꯔꯒꯗꯤ ꯃꯥꯒꯤ ꯊꯃꯣꯏꯗꯒꯤ, ꯀꯔꯤ, ꯊꯃꯣꯏꯁꯦ ꯁꯤ ꯁꯦꯒꯥꯏꯒꯗꯕꯅꯤ ꯍꯥꯏꯔꯤꯃꯦꯕ꯫ ꯃꯆꯦꯠ ꯃꯆꯦꯠ ꯇꯥꯒꯗꯕꯅꯤ ꯍꯥꯏꯔꯤꯃꯦ꯫ ꯅꯠꯇ꯭ꯔ ꯑꯩꯈꯣꯏ ꯀꯔꯤ, ꯃꯥꯒꯤ ꯊꯕꯥꯛꯁꯤ ꯗꯥꯏꯔꯦꯛ ꯁꯦꯒꯥꯏꯔꯒ ꯊꯃꯣꯏꯁꯤ ꯂꯧꯊꯣꯔꯛꯀꯗꯕꯅꯤ ꯍꯥꯏꯔꯤꯃꯦꯕ꯫ ꯑꯃꯥ ꯑꯥꯏꯁꯥ ꯁꯤꯗꯤꯀꯥ ꯍꯥꯏꯔꯤꯁꯦ꯫ ꯁꯤꯃ ꯂꯩꯔꯦ꯫ ꯑꯗꯨ ꯑꯣꯏꯇꯥꯔꯒꯗꯤ ꯅꯕꯤꯗ ꯄꯤꯔꯤꯕ ꯍꯨꯁꯅꯁꯤꯒ ꯍꯖꯔꯠ ꯌꯨꯁꯨꯞꯇ ꯄꯤꯔꯤꯕ ꯍꯨꯁꯅꯁꯤꯒ ꯀꯅꯥꯅ ꯍꯦꯟꯅ ꯐꯔꯦ? ꯑꯩꯈꯣꯏꯒꯤ ꯅꯕꯤꯗꯅꯦꯕ꯫ ꯑꯃꯨꯛꯀ ꯂꯥꯛꯀꯗꯧꯔꯤꯁꯤꯗ, ꯍꯥꯏꯕꯗꯤ ꯃꯅꯨꯡꯗꯅꯦꯕ ꯅꯕꯤꯅ ꯐꯖꯕ ꯂꯩꯔꯤꯁꯤꯗꯤ, ꯃꯅꯨꯡꯒꯤꯅꯦꯕ꯫ ꯃꯅꯨꯡꯒꯤ ꯑꯃꯁꯨ ꯂꯩꯔꯦ, ꯑꯗꯨꯒ ꯀꯌꯥꯃꯠꯇꯁꯨ ꯁꯤꯐꯥꯔꯤꯁ ꯇꯧꯅꯉꯥꯏꯒꯤ ꯁꯤꯐꯥꯑꯇꯦ ꯀꯨꯕꯔꯥꯁꯤꯁꯨ ꯑꯜꯂꯥꯍꯒꯤ ꯔꯁꯨꯜꯗꯅꯦꯕ ꯄꯤꯔꯤꯁꯤ꯫ ꯁꯤꯒꯤ ꯃꯈꯥ ꯇꯥꯔꯛꯄ ꯃꯇꯝꯗ ꯌꯦꯡꯉꯣ, ꯍꯖꯔꯠ ꯑꯥꯗꯝ ꯑꯂꯩꯍꯤ ꯁꯂꯥꯇꯨ ꯋꯁꯁꯂꯥꯝꯁꯦ ꯑꯃꯨꯛꯀ ꯑꯜꯂꯥꯍꯒꯤ ꯔꯁꯨꯜꯒꯤ ꯋꯁꯤꯂꯥꯗꯒꯤ ꯃꯍꯥꯛꯀꯤ ꯇꯣꯕꯥ ꯀꯕꯨꯜ ꯑꯣꯏꯈ꯭ꯔꯦ꯫ ꯑꯣꯏꯈ꯭ꯔꯕ ꯃꯇꯨꯡꯁꯤꯗ ꯍꯖꯔꯠ ꯑꯥꯗꯝꯅ ꯃꯥꯒꯤ ꯃꯆꯥꯅꯨꯄꯥ ꯍꯖꯔꯠ ꯁꯤꯁꯁꯦ ꯁꯤꯒꯤꯁꯤꯗ ꯑꯃꯨꯛꯀ ꯅꯁꯤꯍꯠ ꯇꯧꯔꯤꯃꯦꯕ꯫ "ꯑꯦ ꯁꯤꯁ, ꯅꯪ ꯃꯨꯟꯅ ꯇꯥꯎꯁꯤꯅꯦꯕ꯫ ꯁꯨꯝꯅ ꯈꯛꯀꯤ ꯑꯩꯒꯤ ꯂꯥꯏꯕꯛꯇ ꯊꯣꯛꯂꯛꯏꯕ ꯉꯥꯜꯂꯤꯕ ꯃꯉꯥꯜꯁꯦ ꯁꯤ ꯅꯨꯔꯦ ꯃꯨꯍꯝꯃꯗꯀꯤ ꯖꯔꯤꯌꯥꯗꯒꯤꯅꯤ ꯁꯤꯅꯦꯕ꯫ ꯑꯩꯒꯤ ꯇꯨꯡꯗ ꯏꯆꯥ ꯑꯃ ꯂꯥꯛꯀꯅꯤ, ꯃꯍꯥꯛꯁꯦ ꯑꯗꯨꯒꯨꯝꯂꯕ ꯅꯕꯤꯅꯤ, ꯑꯜꯂꯥꯍꯒꯤ ꯈ꯭ꯋꯥꯏꯗꯒꯤ ꯑꯆꯥꯟꯕ ꯅꯕꯤꯅꯤ, ꯑꯔꯣꯏꯕꯗ ꯂꯥꯛꯀꯅꯤ꯫ ꯑꯗꯨꯅ ꯅꯍꯥꯛ ꯁꯤꯒꯤ ꯅꯨꯔꯁꯤꯒꯤ ꯍꯦꯐꯥꯖꯠ ꯇꯧ" ꯍꯥꯏꯕꯗꯨꯅꯦꯕ꯫ ꯍꯖꯔꯠ ꯑꯥꯗꯝꯅ ꯃꯥꯒꯤ ꯃꯆꯥꯅꯨꯄꯥ ꯁꯤꯁꯇ ꯀꯔꯤ ꯇꯧꯔꯤꯃꯦꯕ? ꯋꯁꯤꯌꯠ ꯇꯧꯔꯤꯃꯦꯕ꯫ ꯑꯗꯨꯒ ꯋꯁꯤꯌꯠ ꯇꯧꯔ ꯃꯇꯨꯡꯗ ꯍꯃꯛ ꯑꯔꯖ ꯇꯧꯋꯦꯕ ꯍꯖꯔꯠ ꯑꯥꯗꯝꯅ, "ꯑꯦ ꯁꯤꯁ, ꯃꯍꯥꯛꯇꯤ ꯑꯗꯨꯒꯨꯝꯂꯕ ꯅꯕꯤꯅꯤ, ꯃꯥꯗꯤ ꯑꯩꯒꯤ ꯏꯆꯥ ꯑꯣꯏꯔꯒꯁꯨ ꯃꯄꯥꯗꯒꯤꯁꯨ ꯍꯦꯟꯅ ꯔꯨꯇꯕꯥ ꯋꯥꯂꯥꯅꯤ" ꯁꯤꯅꯦꯕ꯫ ꯃꯄꯥꯗꯒꯤꯁꯨ ꯍꯦꯟꯅ ꯃꯥꯒꯤ ꯃꯔꯇꯕꯥꯁꯤ ꯍꯦꯟꯅ ꯋꯥꯡꯅ ꯂꯩ ꯁꯤꯅꯦꯕ꯫ ꯍꯖꯔꯠ ꯑꯥꯗꯝꯅ ꯑꯃꯨꯛꯀ ꯍꯥꯏꯌꯦꯕ, ꯇꯁꯦꯡꯅꯃꯛꯀꯤ ꯑꯣꯏꯅ ꯆꯨꯝꯃꯤ, ꯃꯥꯁꯤ ꯑꯩꯉꯣꯟꯗꯒꯤ ꯍꯦꯟꯅ ꯃꯥꯒꯤ ꯔꯨꯇꯕꯥꯁꯤ ꯂꯩꯔꯛꯀꯅꯤ꯫ ꯑꯗꯨꯅ ꯑꯦ ꯁꯤꯁ, ꯅꯪ ꯃꯨꯟꯅ ꯇꯥꯎ ꯁꯤꯅꯦ꯫ ꯃꯥꯒꯤ ꯋꯥꯗꯤ ꯅꯠꯇꯕꯤꯗ ꯁꯨꯞꯅꯈꯛꯀꯤ ꯃꯥꯒꯤ ꯎꯝꯃꯠꯇꯣ, ꯑꯗꯨꯒꯤ ꯃꯇꯥꯡꯗ ꯑꯩ ꯅꯉꯣꯟꯗ ꯈꯔ ꯍꯥꯏꯒꯦ, ꯅꯪ ꯃꯨꯟꯅ ꯇꯥꯎ ꯁꯤꯅꯦꯕ꯫ ꯑꯗꯨꯒꯤ ꯃꯇꯝ ꯑꯗꯨꯗ ꯍꯖꯔꯠ ꯑꯥꯗꯝꯅ ꯍꯥꯏꯔꯤꯁꯤ, ꯑꯍꯥꯟꯕꯗ ꯑꯩꯉꯣꯟꯗ, ꯑꯩꯅ ꯗꯥꯅꯥꯗꯨ ꯆꯥꯕ ꯃꯇꯝꯁꯤꯗ, ꯍꯥꯏꯕꯗꯤ ꯉꯁꯥꯏꯒꯤ ꯑꯜꯂꯥꯍꯅ ꯆꯥꯒꯅꯣꯅ ꯍꯥꯏꯕ ꯄꯣꯠꯁꯛꯇꯣ ꯑꯗꯨ ꯆꯥꯔꯨꯕꯗꯒꯤ ꯑꯩꯁꯤꯕꯨ ꯖꯟꯅꯠꯇꯒꯤ ꯃꯄꯥꯟꯗ ꯇꯥꯟꯊꯣꯔꯛꯈꯤꯕꯅꯤ ꯁꯤꯅꯤ꯫ ꯑꯗꯨꯒ ꯑꯗꯨꯒꯤ ꯑꯔꯣꯏꯕ ꯅꯕꯤꯗꯨꯒꯤ ꯎꯝꯃꯠꯇꯨꯗꯤ ꯃꯥꯅ ꯍꯖꯥꯔ ꯒꯨꯅꯥ, ꯒꯨꯅꯥ ꯂꯤꯁꯤꯡ ꯀꯌꯥ ꯇꯧꯒꯅꯤ, ꯑꯗꯨ ꯑꯣꯏꯔꯒꯁꯨ ꯖꯟꯅꯠꯇ ꯁꯨꯡꯁꯣꯏ ꯁꯣꯏꯗꯅꯃꯛꯀꯤ ꯃꯈꯣꯏꯗꯤ ꯑꯗꯨꯝ ꯆꯪꯒꯅꯤ ꯁꯤꯅꯦꯕ꯫ ꯕꯜꯀꯦ ꯃꯈꯣꯏꯒꯤ ꯃꯈꯨꯠꯇ ꯑꯜꯂꯥꯍ ꯇꯥꯂꯥꯅ ꯖꯟꯅꯠꯁꯤꯕꯨ ꯌꯣꯟꯈ꯭ꯔꯕꯅꯤ ꯁꯤꯅꯦꯕ꯫ "إن الله اشترى من المؤمنين أنفسهم وأموالهم بأن لهم الجنة"꯫ ꯇꯁꯦꯡꯅꯃꯛꯀꯤ ꯑꯜꯂꯥꯍ ꯇꯥꯂꯥꯅ ꯃꯨꯁꯜꯃꯥꯟꯁꯤꯡꯁꯤꯒꯤ ꯃꯈꯨꯠꯇ ꯃꯥꯒꯤ ꯖꯥꯟ ꯑꯃꯁꯨꯡ ꯃꯥꯜꯒꯤ ꯕꯗꯂꯥꯗ ꯖꯟꯅꯠꯇꯨꯕꯨ ꯌꯣꯟꯈ꯭ꯔꯕꯅꯤ ꯁꯤꯅꯦꯕ꯫ ꯑꯦ ꯁꯤꯁ, ꯑꯩꯅ ꯖꯟꯅꯠꯇ ꯂꯩꯔꯝꯃꯤꯁꯤꯗꯤ ꯁꯨꯞꯅꯈꯛꯀꯤ ꯃꯇꯝ ꯈꯔ ꯈꯛꯇꯅꯤ, ꯖꯟꯅꯠꯇꯒꯤ ꯑꯩꯁꯤ ꯇꯥꯟꯊꯣꯔꯛꯈ꯭ꯔꯕꯅꯤ꯫ ꯃꯈꯣꯏ ꯖꯟꯅꯠꯀꯤ ꯃꯄꯥꯟꯗ ꯂꯩꯅ ꯂꯩꯅ ꯖꯟꯅꯠꯁꯦ ꯃꯈꯣꯏꯒꯤ ꯃꯄꯨ ꯑꯣꯏꯒꯅꯦꯕ꯫ ꯇꯁꯦꯡꯅꯃꯛꯀꯤ ꯁꯤ ꯀꯨꯔꯥꯟꯒꯤ ꯃꯅꯨꯡꯗꯅꯦꯕ ꯍꯥꯏꯔꯤꯁꯤ, ꯁꯤꯒꯤ ꯑꯥꯌꯠꯁꯦ꯫ ꯒ꯭ꯌꯥꯟ ꯇꯥꯍꯧꯔꯦꯗꯅ ꯍꯧꯖꯤꯛꯀꯤꯗꯣ? ꯑꯩꯅ ꯁꯨꯞꯅꯈꯛꯀꯤ ꯗꯥꯅꯥꯗꯨ ꯆꯥꯔꯨꯀꯥꯟꯗ ꯑꯜꯂꯥꯍꯅ ꯇꯥꯟꯊꯣꯔꯛꯈꯤ ꯍꯥꯏꯕꯗꯨꯅꯦꯕ꯫ ꯃꯈꯣꯏꯗꯤ ꯁꯨꯝ ꯑꯃꯈꯛꯇ ꯅꯠꯇꯦ, ꯒꯨꯅꯥ 1000 ꯇꯧꯒꯅꯤ, ꯑꯗꯨ ꯑꯣꯏꯔꯒꯁꯨ ꯖꯟꯅꯠꯇ ꯆꯪꯒꯅꯤ ꯍꯥꯏꯔꯤꯃꯦꯕ꯫ ꯑꯩꯗꯤ ꯉꯥꯏꯍꯥꯛꯈꯛꯇꯅꯤ ꯂꯩꯔꯝꯃꯤꯕ, ꯇꯥꯟꯊꯣꯔꯛꯈ꯭ꯔꯦ꯫ ꯃꯈꯣꯏꯗꯤ ꯖꯟꯅꯠꯀꯤ ꯃꯄꯥꯟꯗ ꯂꯩꯅ ꯂꯩꯅ ꯖꯟꯅꯠ ꯑꯁꯤ ꯃꯈꯣꯏꯒꯤꯗꯤ ꯃꯄꯨ ꯑꯣꯏꯗꯣꯔꯤꯃꯦꯕ꯫ ꯖꯟꯅꯠꯀꯤ ꯃꯄꯨ ꯃꯈꯣꯏꯁꯤ ꯑꯣꯏꯒꯗꯧꯔꯤꯃꯦꯕ꯫ ꯁꯤꯅꯦꯕ ꯍꯥꯏꯔꯤꯁꯦ꯫ ꯁꯤꯃ ꯂꯩꯔꯦ꯫ ꯑꯅꯤꯁꯨꯕꯗꯅ, ꯑꯩꯅ ꯑꯗꯨꯒꯤ ꯑꯔꯥꯟꯕꯗꯨ ꯑꯃꯈꯛꯇꯪ ꯇꯧꯔꯨꯕ ꯃꯇꯝꯗ, ꯖꯃꯤꯟ ꯑꯃꯁꯨꯡ ꯑꯥꯁꯃꯥꯟꯗ ꯑꯩꯁꯤꯕꯨ ꯑꯜꯂꯥꯍꯒꯤ ꯍꯥꯏꯕ ꯏꯟꯗꯕ ꯃꯤꯁꯛ ꯑꯃꯅꯦꯅ ꯄꯨꯔꯥ ꯚꯥꯏꯔꯦꯜ ꯆꯠꯍꯟꯈꯤ ꯁꯤꯅꯦꯕ ꯍꯥꯏꯔꯤꯁꯦ꯫ ꯃꯁꯍꯨꯔ ꯑꯣꯏꯍꯟꯈꯤ ꯍꯥꯏꯕꯗꯨꯅꯦꯕ꯫ ꯚꯥꯏꯔꯦꯜ ꯆꯠꯄ ꯍꯥꯏꯗꯤ ꯃꯁꯍꯨꯔ ꯑꯣꯏꯕꯗꯨꯅꯦꯕ꯫ ꯀꯨꯔꯥꯟꯒꯤ ꯃꯅꯨꯡꯗ ꯌꯦꯡꯉꯨ, ꯀꯨꯔꯥꯟꯒꯤ ꯃꯅꯨꯡꯗ ꯍꯥꯏꯔꯤꯕꯁꯤ ꯂꯣꯏ ꯈꯪꯉꯕ ꯅꯠꯇ꯭ꯔꯣ? عصى آدم ربه فغوى, ꯍꯖꯔꯠ ꯑꯥꯗꯝꯅ ꯅꯥꯐꯔꯃꯥꯅꯤ ꯇꯧꯏ ꯍꯥꯏꯕꯁꯤꯅꯦ꯫ ꯑꯆꯨꯝꯕ ꯂꯝꯕꯤꯗꯨꯗꯒꯤ ꯊꯥꯗꯣꯛꯈ꯭ꯔꯦ ꯍꯥꯏꯕꯗꯨꯅꯦ꯫ ꯁꯤꯒꯤ ꯀꯨꯔꯥꯟꯁꯤꯒꯤ ꯑꯥꯌꯠꯁꯤꯒꯤ ꯑꯥꯔꯊꯁꯦ꯫ ꯅꯕꯤ ꯑꯂꯩꯍꯤ ꯁꯂꯥꯇꯨ ꯁꯂꯥꯝꯒꯤ ꯎꯝꯃꯠꯇꯨꯗꯤ, ꯑꯦ ꯁꯤꯁ, ꯅꯪ ꯃꯨꯟꯅ ꯇꯥꯎ, ꯂꯥꯈꯣ, ꯂꯥꯈ ꯀꯌꯥ ꯒꯨꯅꯥ ꯇꯧꯒꯅꯤ, ꯑꯗꯨ ꯑꯣꯏꯔꯒꯁꯨ ꯗꯨꯅꯤꯌꯥ ꯑꯃꯁꯨꯡ ꯑꯥꯈꯤꯔꯠꯇ ꯃꯈꯣꯏꯁꯤꯕꯨ, ꯃꯈꯣꯏꯁꯤꯒꯤ ꯒꯨꯅꯥꯁꯦ ꯑꯗꯨꯝ ꯂꯣꯠꯁꯤꯜꯂꯒ ꯊꯝꯕꯤꯒꯅꯤ ꯍꯥꯏꯕꯗꯨꯅꯤ꯫ ꯑꯩꯅ ꯒꯨꯅꯥ ꯑꯃ ꯇꯧꯕ ꯃꯇꯝꯗꯗꯤ ꯄꯨꯂꯞꯅ ꯚꯥꯏꯔꯦꯜ ꯑꯣꯏꯍꯟꯈꯤ, ꯍꯖꯔꯠ ꯑꯥꯗꯝꯅ ꯒꯨꯅꯥ ꯇꯧꯈ꯭ꯔꯦ, ꯅꯥꯐꯔꯃꯥꯅꯤ ꯇꯧꯔꯦꯅ꯫ ꯃꯈꯣꯏꯅ ꯂꯥꯈ ꯀꯌꯥ ꯒꯨꯅꯥ ꯇꯧꯕ ꯃꯇꯝꯗꯗꯤ ꯑꯜꯂꯥꯍ ꯇꯥꯂꯥꯅ ꯀꯨꯞꯁꯤꯟꯕꯤꯒꯅꯤ ꯍꯥꯏꯕꯗꯨꯅꯦꯕ꯫ ꯁꯤꯒꯤꯁꯤꯗ ꯇꯐꯁꯤꯔꯦ ꯀꯕꯤꯔꯁꯤꯗ ꯍꯖꯔꯠ ꯅꯕꯤ ꯑꯂꯩꯍꯤ ꯁꯂꯥꯇꯨ ꯁꯂꯥꯝꯅ ꯕꯥꯔꯤ ꯇꯥꯂꯥꯗ ꯑꯔꯖ ꯇꯧꯋꯦꯕ꯫ ꯁꯤ ꯑꯇꯣꯞꯄ ꯍꯗꯤꯁ ꯑꯃꯗ ꯍꯥꯏꯔꯤꯁꯦ, ꯑꯔꯖ ꯇꯧꯋꯦꯕ꯫ ꯀꯔꯤꯅ ꯑꯔꯖ ꯇꯧꯋꯦ ꯍꯥꯏ ꯀꯥꯟꯗ, ꯏꯂꯥꯍꯤ, ꯀꯌꯥꯃꯠꯀꯤ ꯅꯨꯃꯤꯠꯇ ꯑꯩꯒꯤ ꯎꯝꯃꯠꯁꯤꯡꯁꯤꯒꯤ ꯍꯤꯁꯥꯕ ꯀꯤꯇꯥꯕꯁꯦ ꯑꯩꯉꯣꯟꯗ ꯁꯤꯟꯅꯕꯤꯌꯨ꯫ ꯁꯤꯗ ꯌꯦꯡꯉꯨ, ꯃꯨꯟꯅ ꯇꯥꯎꯑꯣꯕ꯫ ꯌꯦꯡꯉꯨ, ꯅꯕꯤꯅ ꯀꯔꯝ ꯍꯥꯏꯅ ꯑꯩꯈꯣꯏꯒꯤ ꯒꯨꯅꯥꯁꯤꯡꯁꯤ ꯀꯨꯞꯁꯤꯟꯕꯒꯦ, ꯑꯩꯈꯣꯏꯒꯤ ꯒꯨꯅꯥꯁꯤꯗ ꯄꯔꯗꯥ ꯄꯣꯁꯤ ꯇꯧꯕꯒꯦ ꯍꯥꯏꯕꯁꯦ ꯁꯤꯗ ꯑꯩꯈꯣꯏꯅ ꯈꯪꯕ ꯉꯝꯕ-ꯉꯝꯒꯅꯤ꯫ ꯏꯂꯥꯍꯤ, ꯀꯌꯥꯃꯠꯀꯤ ꯅꯨꯃꯤꯠꯇ ꯑꯩꯒꯤ ꯎꯝꯃꯠꯁꯤꯡꯁꯤꯒꯤ ꯍꯤꯁꯥꯕ ꯀꯤꯇꯥꯕꯁꯦ ꯑꯩꯉꯣꯟꯗ ꯁꯤꯟꯅꯕꯤꯌꯨ ꯍꯥꯏꯕꯗꯨꯅꯦꯕ꯫ ꯑꯜꯂꯥꯍꯅ ꯑꯔꯖ ꯇꯧꯔꯛꯑꯦꯕ, ꯑꯜꯂꯥꯍꯅ ꯑꯃꯨꯛꯀ ꯍꯥꯏꯕꯤꯔꯛꯑꯦꯕ, "ꯅꯪꯅ ꯀꯔꯤ ꯃꯔꯝꯒꯤꯅꯣ ꯁꯤꯒꯤ ꯋꯥꯍꯪꯁꯦ ꯑꯩꯉꯣꯟꯗ ꯍꯪꯉꯛꯏꯕꯁꯤ? ꯀꯔꯤ ꯍꯥꯏꯅꯤꯡꯉꯤꯅꯣ?" ꯁꯤꯅꯦꯕ꯫ ꯑꯗꯨꯗ ꯑꯃꯨꯛꯀ ꯅꯕꯤꯅ ꯍꯥꯏꯌꯦꯕ, "ꯑꯦ ꯕꯥꯔꯤ ꯇꯥꯂꯥ, ꯏꯂꯥꯍꯤ, ꯑꯩ ꯇꯁꯦꯡꯅꯃꯛꯀꯤ ꯑꯩ ꯄꯥꯝꯖꯩ, ꯑꯩꯒꯤ ꯎꯝꯃꯠꯁꯤꯡꯁꯤꯒꯤ ꯃꯈꯣꯏꯒꯤ ꯐꯠꯇꯕ ꯃꯌꯥꯝꯁꯤꯡꯁꯦ ꯑꯇꯣꯞꯄ ꯃꯤ ꯑꯃ ꯐꯥꯎꯕ ꯈꯪꯗꯕ, ꯁꯨꯞꯅꯈꯛꯀꯤ ꯑꯩ ꯈꯛꯇ ꯈꯪꯕ꯫ ꯑꯗꯨꯒꯤꯅꯤ ꯁꯤꯅꯦꯕ꯫ ꯑꯩꯉꯣꯟꯗ ꯍꯤꯁꯥꯕ ꯀꯤꯇꯥꯕ ꯄꯤꯕꯒꯤ ꯁꯤꯟꯅꯔꯛꯑꯒꯗꯤ ꯑꯩꯅ ꯍꯤꯁꯥꯕ ꯀꯤꯇꯥꯕ ꯂꯧꯔ ꯂꯣꯏꯁꯤꯟꯈꯤꯕ ꯌꯥꯏ, ꯃꯤ ꯑꯇꯣꯞꯄ ꯀꯅꯥꯝꯇ ꯈꯪꯉꯔꯣꯏ ꯑꯩꯒꯤ ꯎꯝꯃꯠꯁꯤꯡꯁꯤꯒꯤ ꯐꯠꯇꯕ ꯃꯌꯥꯝꯁꯤꯡꯁꯤ" ꯁꯤꯅꯦꯕ꯫ ꯌꯦꯡꯉꯨ, ꯅꯕꯤꯅꯁꯨ ꯑꯗꯨꯃꯥꯏꯅ ꯍꯥꯏꯔꯦꯀꯣ꯫ ꯑꯜꯂꯥꯍꯗꯗꯤ ꯑꯃꯨꯛꯀ ꯅꯕꯤꯒꯤ ꯈꯌꯥꯜ ꯇꯧꯔꯤꯃꯦꯕ, ꯃꯇꯝ ꯆꯨꯞꯄꯗ ꯑꯜꯂꯥꯍꯅ ꯋꯥꯈꯜ ꯊꯝꯃꯦꯕ ꯅꯕꯤꯒꯤ꯫ ꯑꯗꯨꯅ ꯅꯕꯤꯁꯤ ꯈ꯭ꯋꯥꯏꯗꯒꯤ ꯅꯨꯡꯁꯤꯕꯤꯕ ꯑꯣꯏꯕꯅꯤꯅ ꯑꯃꯨꯛꯀ ꯑꯜꯂꯥꯍ ꯇꯥꯂꯥꯅ ꯍꯥꯏꯔꯤꯁꯦ, "ꯑꯦ ꯅꯕꯤ, ꯅꯍꯥꯛꯇꯤ ꯑꯩꯒꯤ ꯍꯕꯤꯕꯅꯤ, ꯑꯗꯨꯅ ꯅꯪꯒꯤ ꯎꯝꯃꯠꯁꯤꯡꯁꯤꯒꯤ ꯒꯨꯅꯥꯁꯤꯡꯁꯦ ꯁꯤꯒꯤꯁꯤꯗ ꯅꯪ ꯄꯔꯗꯥ ꯇꯧꯕꯅꯦꯕ ꯅꯪꯅ ꯄꯥꯝꯃꯤꯁꯦ꯫ ꯍꯥꯏꯕꯗꯤ ꯀꯨꯞꯁꯤꯟꯕꯤꯕ, ꯀꯅꯥꯝꯇ ꯈꯪꯗꯕ ꯍꯥꯏꯕꯗꯨꯅꯦꯕ ꯅꯪ ꯄꯥꯝꯃꯤꯁꯤ꯫ ꯇꯁꯦꯡꯅꯃꯛꯀꯤ ꯑꯣꯏꯅ ꯅꯪꯒꯤ ꯎꯝꯃꯠꯁꯤꯡꯁꯤꯒꯤ ꯑꯦꯞ ꯃꯌꯥꯝ, ꯐꯠꯇꯕ ꯃꯌꯥꯝꯁꯤꯡꯁꯤ ꯅꯪꯅ ꯎꯔ ꯃꯇꯨꯡꯗ ꯅꯪꯁꯨ ꯋꯥꯈꯜ ꯅꯨꯡꯉꯥꯏꯔꯣꯏ꯫ ꯑꯗꯨꯅ ꯑꯩ ꯁꯨꯃꯥꯏꯅ ꯇꯧꯔꯒꯦ, ꯅꯪꯁꯨ ꯈꯪꯗꯅꯉꯥꯏꯒꯤ ꯑꯇꯣꯞꯄ ꯇꯣꯉꯥꯟꯕ ꯄꯔꯗꯥꯒꯤ ꯃꯅꯨꯡꯗ ꯑꯩ ꯅꯍꯥꯛꯀꯤ ꯎꯝꯃꯠꯁꯤꯡꯁꯤꯒꯤ ꯍꯤꯁꯥꯕ ꯀꯤꯇꯥꯕ ꯂꯧꯔꯒꯦ꯫ ꯁꯨꯕꯍꯥꯅꯜꯂꯥꯍ꯫ ꯌꯦꯡꯉꯣ꯫ ꯁꯤ ꯀꯔꯝ ꯍꯥꯏꯅ ꯂꯣꯠꯁꯤꯟꯕꯤꯒꯦ ꯍꯥꯏꯕꯗꯨꯅꯦꯕ꯫ ꯁꯤ ꯂꯩꯔꯦꯀꯣ꯫ ꯑꯍꯨꯝꯁꯨꯕꯗꯅ, ꯑꯦ ꯁꯤꯁ, ꯑꯩꯅ ꯁꯨꯝꯅꯈꯛꯀꯤ ꯑꯗꯨꯒꯨꯝꯂꯕ ꯗꯥꯅꯥꯗꯨ ꯑꯩꯅ ꯆꯥꯔꯨꯔꯦ, ꯑꯔꯥꯟꯕ ꯊꯕꯛ ꯑꯃ ꯇꯧꯔꯨꯔꯦ꯫ ꯇꯧꯔꯨꯕ ꯃꯇꯝꯗ ꯇꯁꯦꯡꯅꯃꯛꯀꯤ ꯑꯣꯏꯅ ꯑꯩꯁꯦ ꯄꯨꯔꯥ ꯅꯪꯒꯥ ꯇꯧꯕꯤꯁꯤꯅꯦꯕ꯫ ꯐꯤꯔꯣꯜ ꯑꯃꯐꯥꯎꯕ ꯁꯦꯠꯍꯟꯗꯦ, ꯄꯨꯔꯞ ꯂꯧꯊꯣꯛꯑꯒ ꯅꯪꯒꯥ ꯇꯧꯍꯟꯈꯤ ꯁꯤꯅꯦꯕ꯫ ꯁꯤꯒꯤ ꯎꯝꯃꯠ, ꯑꯔꯣꯏꯕ ꯅꯕꯤꯁꯤꯒꯤ ꯎꯝꯃꯠꯁꯤꯗꯤ ꯒꯨꯅꯥ ꯂꯤꯁꯤꯡ ꯀꯌꯥ ꯒꯨꯅꯥ ꯇꯧꯔꯒꯅꯤ, ꯑꯗꯨ ꯑꯣꯏꯔꯒꯁꯨ ꯃꯇꯝ ꯆꯨꯞꯄꯗ ꯃꯈꯣꯏꯒꯤ ꯃꯊꯛꯇ ꯄꯔꯗꯥꯁꯤ ꯐꯔꯁ ꯑꯣꯏꯔꯒ ꯂꯩꯒꯅꯦꯕ꯫ ꯕꯜꯀꯦ ꯃꯍꯥꯛꯅ ꯄꯨꯔꯤ ꯖꯤꯟꯗꯒꯤꯁꯤꯗꯁꯨ ꯄꯔꯗꯥꯁꯤ ꯐꯔꯁ ꯑꯣꯏꯔꯒ ꯂꯩꯒꯅꯤ꯫ ꯑꯗꯨꯒꯤ ꯃꯇꯨꯡ ꯑꯗꯨꯗ ꯑꯃꯨꯛꯀꯁꯨ ꯗꯨꯅꯤꯌꯥꯗꯒꯤ ꯈꯣꯡꯁꯥꯟꯕ ꯃꯇꯝꯗꯁꯨ ꯄꯔꯗꯥꯒꯤ ꯁꯥꯠꯇ, ꯐꯖꯅ ꯏꯖꯠꯀꯤ ꯁꯥꯠꯇ ꯃꯈꯣꯏꯁꯤꯕꯨ ꯗꯨꯅꯤꯌꯥꯗꯒꯤ ꯄꯨꯖꯜꯍꯟꯒꯅꯤ ꯁꯤꯅꯦꯕ꯫ ꯌꯦꯡꯉꯣ, ꯄꯔꯗꯥꯁꯤꯕꯣꯕ꯫ ꯑꯩꯅ ꯒꯨꯅꯥ ꯑꯃ ꯇꯧꯔꯨꯕ ꯃꯇꯝꯗ ꯁꯨꯝꯅꯈꯛꯀꯤ ꯑꯩꯁꯤ ꯄꯨꯂꯞ ꯄꯔꯗꯥꯁꯤ ꯂꯧꯊꯣꯛꯈ꯭ꯔꯤꯃꯦꯕ꯫ ꯃꯈꯣꯏꯅ 1000 ꯒꯨꯅꯥ ꯇꯧꯔꯛꯀꯅꯤ, ꯃꯥꯒꯤ ꯃꯄꯨꯟꯁꯤꯗ ꯄꯔꯗꯥ ꯋꯥꯖꯤꯕ ꯑꯣꯏꯔꯛꯀꯅꯤ꯫ ꯑꯣꯏꯔꯤꯕ ꯅꯠꯇ꯭ꯔꯣ ꯄꯔꯗꯥ ꯐꯔꯁ? ꯑꯗꯨꯒ ꯗꯨꯅꯤꯌꯥꯗꯒꯤ ꯈꯣꯡꯁꯥꯟ ꯖꯅꯥꯖꯥꯗꯁꯨ ꯐꯖꯅ ꯏꯔꯨꯖꯔꯒ ꯐꯖꯅ ꯅꯥꯟꯅ ꯑꯩꯈꯣꯏꯒꯤ ꯃꯅꯝ ꯅꯨꯡꯁꯤꯕ ꯇꯩꯕꯤꯔꯒ ꯄꯔꯗꯥꯒꯤ ꯁꯥꯠꯇꯅ ꯄꯨꯔꯤꯁꯦ꯫ ꯁꯤꯁꯤꯗ ꯑꯃꯨꯛꯀ ꯍꯥꯏꯔꯛꯑꯅꯦꯕ꯫ ꯌꯦꯡꯉꯣ, ꯒꯨꯅꯥꯁꯤ ꯀꯌꯥꯃꯇꯤꯛ ꯑꯜꯂꯥꯍ ꯇꯥꯂꯥꯅ, ꯑꯜꯂꯥꯍꯒꯤ ꯔꯁꯨꯜꯅ ꯑꯩꯈꯣꯏꯒꯤ ꯒꯨꯅꯥꯁꯤꯡꯁꯦ ꯂꯣꯠꯁꯤꯟꯕ ꯄꯥꯝꯕꯒꯦ ꯍꯥꯏꯕꯗꯨꯅꯦꯕ꯫ ꯃꯥꯏꯖꯦ ꯑꯁꯂꯃꯤ, ꯁꯤꯒꯤ ꯍꯖꯔꯠ ꯃꯥꯏꯖ ꯑꯁꯂꯃꯤ ꯍꯥꯏꯔꯤꯕ ꯁꯍꯥꯕꯤꯁꯤꯅ ꯖꯤꯅꯥꯗ ꯃꯨꯕꯇꯂꯥ ꯑꯣꯏꯔꯦꯕ꯫ ꯃꯈꯣꯏꯗꯤ ꯖꯤꯅꯥ ꯇꯧꯔꯗꯤ ꯁꯖꯥꯁꯤ ꯑꯗꯨꯒꯤ ꯃꯇꯝꯗꯨꯗ ꯍꯠ ꯂꯒꯥꯏꯕꯗꯨꯅꯦꯕ꯫ ꯑꯗꯨ ꯖꯤꯅꯥꯒꯤ ꯍꯠꯁꯤ ꯅꯨꯄꯤ ꯊꯤꯗꯕ ꯃꯤ ꯑꯣꯏꯔꯒꯅ, ꯑꯩꯈꯣꯏꯒꯤ ꯀꯣꯔꯥꯁꯤ, ꯀꯣꯔꯥ ꯍꯥꯏꯅ ꯑꯩꯈꯣꯏꯒꯤ ꯁꯒꯣꯜꯗ ꯐꯨꯅꯉꯥꯏꯒꯤ ꯑꯃ ꯂꯩ, ꯑꯅꯥꯕ ꯑꯃ꯫ ꯑꯩꯅ ꯃꯗꯔꯁꯥꯗ ꯂꯩꯔꯤꯉꯩꯗ ꯑꯗꯨꯒꯤꯗꯨ, ꯍꯣꯏ꯫ ꯑꯗꯨꯒꯤꯗꯨ ꯀꯩꯗꯧꯔꯝꯃꯦꯕ? ꯂꯩꯔꯝꯃꯦ, ꯑꯩꯈꯣꯏ ꯎꯔꯦ꯫ ꯑꯗꯨꯒꯤꯗꯨ 100 ꯐꯨꯕ, ꯑꯗꯨꯒ ꯖꯤꯂꯥ ꯋꯇꯟ ꯇꯧꯕ꯫ ꯖꯤꯂꯥ ꯋꯇꯟ ꯇꯧꯕ ꯍꯥꯏꯕꯗꯤ ꯃꯥꯒꯤ ꯈꯨꯡꯒꯪꯗꯨꯗꯒꯤ ꯇꯥꯟꯊꯣꯛꯈꯤꯕ꯫ ꯅꯨꯄꯤ ꯊꯤꯕ ꯃꯤꯅ ꯖꯤꯅꯥ ꯇꯧꯔꯒꯅ ꯁꯪꯁꯥꯔ ꯇꯧꯕ, ꯍꯥꯠꯇꯣꯛꯄꯅꯦꯕ ꯇꯧꯔꯤꯁꯦ, ꯅꯨꯡꯅ ꯊꯣꯝꯃꯒ꯫ ꯑꯗꯨꯅꯦꯕ ꯂꯩꯔꯤꯕ ꯁꯤꯁꯇꯦꯝꯁꯦ꯫ ꯑꯗꯨꯛꯀꯤ ꯃꯇꯤꯛ ꯐꯠꯇꯕ ꯑꯩꯁꯦ꯫ ꯑꯗꯨꯒꯤ ꯃꯇꯝ ꯑꯗꯨꯗ ꯃꯥꯏꯖꯦ ꯑꯁꯂꯃꯤꯁꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯒꯤ ꯈꯤꯗꯃꯠꯇ ꯍꯥꯖꯤꯔ ꯑꯣꯏꯔꯕ ꯃꯇꯨꯡꯁꯤꯗ ꯃꯍꯥꯛꯅ ꯍꯨꯖꯨꯔꯒꯤ ꯃꯃꯥꯡꯁꯤꯗ ꯂꯥꯛꯑꯒ ꯖꯤꯅꯥ ꯇꯧꯏ ꯍꯥꯏꯕꯁꯤꯒꯤ ꯏꯀ꯭ꯔꯥꯔ ꯇꯧꯋꯦꯕ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯃꯥꯒꯤ ꯋꯥꯁꯤ ꯇꯥꯔꯕ ꯃꯇꯨꯡꯗ ꯃꯥꯒꯤ ꯃꯥꯏꯊꯣꯡꯁꯤ ꯑꯃꯨꯛꯀ ꯂꯩꯊꯣꯛꯈꯤꯔꯝꯃꯦꯕ꯫ ꯑꯃꯨꯛꯀ ꯂꯩꯊꯣꯛꯈꯤꯕ ꯃꯥꯏꯀꯩꯗꯨꯗ ꯑꯃꯨꯛꯀ ꯆꯪꯁꯜꯂꯛꯑꯒ ꯑꯅꯤꯁꯨꯕ ꯃꯥꯏꯀꯩꯗꯒꯤꯁꯨ ꯑꯗꯨꯃꯥꯏꯅ ꯑꯩꯅ ꯖꯤꯅꯥ ꯇꯧꯈ꯭ꯔꯦ ꯍꯥꯏꯕꯁꯤ ꯃꯥꯅ ꯏꯀ꯭ꯔꯥꯔ ꯇꯧꯋꯦꯕ꯫ ꯑꯃꯨꯛꯀ ꯂꯩꯊꯣꯛꯈꯤꯑꯕ꯫ ꯑꯍꯨꯝꯁꯨꯕꯗꯁꯨ ꯆꯪꯁꯜꯂꯛꯑꯒ ꯃꯥꯅ ꯏꯀ꯭ꯔꯥꯔ ꯇꯧꯋꯦꯕ꯫ ꯑꯗꯨ ꯏꯀ꯭ꯔꯥꯔ ꯇꯧꯔꯕ ꯃꯇꯨꯡꯁꯤꯗ ꯍꯨꯖꯨꯔꯁꯤꯅ ꯍꯥꯏꯌꯦꯕ, "ꯏꯟꯅꯀ ꯖꯨꯅꯨꯟ, ꯅꯪꯁꯦ ꯑꯉꯥꯎꯕꯔꯥ? ꯑꯦ ꯃꯥꯏꯁ, ꯅꯪ ꯑꯉꯥꯎꯕ ꯑꯣꯏꯔꯦ, ꯉꯥꯎꯔꯦ" ꯁꯤꯅꯦꯕ꯫ ꯅꯪꯅ ꯍꯥꯏꯔꯤꯕꯗꯨ ꯀꯔꯤꯅꯣ ꯍꯥꯏꯕꯗꯨꯅꯦꯕ꯫ ꯅꯕꯤ ꯑꯂꯩꯍꯤ ꯁꯂꯥꯇꯨ ꯁꯂꯥꯝꯁꯤꯅ ꯄꯥꯝꯃꯤꯕꯁꯤ ꯃꯥꯒꯤ ꯒꯨꯅꯥꯁꯦ, ꯁꯤꯒꯤꯁꯤ ꯃꯥꯅ ꯂꯣꯠꯁꯤꯜꯂꯒ ꯀꯅꯥꯝꯇ ꯈꯪꯗꯕ ꯎꯗꯕꯅꯤꯅ ꯂꯣꯠꯁꯤꯟꯖꯔꯣ, ꯑꯗꯨꯒꯤ ꯃꯇꯨꯡꯗ ꯇꯨꯃꯤꯟꯅ ꯆꯠꯂꯒ ꯅꯍꯥꯛ ꯇꯨꯃꯤꯟꯅ ꯑꯜꯂꯥꯍꯗ ꯇꯣꯕꯥ ꯇꯧꯔꯣ, ꯑꯗꯨꯒ ꯑꯜꯂꯥꯍꯗꯤ ꯀꯣꯛꯄꯤꯕ ꯉꯝꯕ ꯍꯥꯏꯕꯗꯨꯅꯦꯕ ꯑꯜꯂꯥꯍꯒꯤ ꯔꯁꯨꯜꯅ ꯄꯥꯝꯃꯤꯕꯁꯤꯗꯤ꯫ ꯅꯪꯁꯤ ꯉꯥꯎꯔꯦ, ꯅꯪꯅ ꯍꯥꯏꯔꯤꯗꯣ ꯑꯩ ꯈꯪꯗꯦ, ꯒ꯭ꯌꯥꯟ ꯇꯥꯗꯦ ꯍꯥꯏꯕꯗꯨꯅꯦꯕ ꯃꯉꯣꯟꯗ ꯍꯥꯏꯔꯤꯁꯤ꯫ ꯑꯜꯂꯥꯍꯒꯤ ꯔꯁꯨꯜꯅꯅꯦ ꯑꯗꯨꯃꯥꯏꯅ ꯍꯥꯏꯔꯛꯑꯕ ꯃꯇꯨꯡꯁꯤꯗ ꯁꯍꯥꯕꯥꯏ ꯀꯤꯔꯥꯝꯁꯤꯡꯁꯤꯅ, "ꯌꯥ ꯔꯁꯨꯂꯜꯂꯥꯍ, ꯃꯍꯥꯛꯁꯦ ꯑꯉꯥꯎꯕ ꯅꯠꯇꯦ, ꯑꯩꯈꯣꯏꯒ ꯂꯩꯃꯤꯟꯅꯔꯤꯃꯤ꯫ ꯃꯍꯥꯛꯅ ꯍꯥꯏꯖꯔꯤꯁꯤ ꯃꯁꯥꯒꯤ ꯒꯨꯅꯥꯗꯨ ꯃꯐꯝꯁꯤꯗꯒꯤ ꯀꯣꯛꯅꯉꯥꯏꯒꯤꯗꯃꯛꯇ ꯍꯥꯏꯖꯕ ꯑꯣꯏꯔꯝꯒꯅꯤ꯫ ꯃꯍꯥꯛꯇꯤ ꯑꯉꯥꯎꯕ ꯅꯠꯇꯦ" ꯍꯥꯏꯔꯕ ꯃꯇꯨꯡꯗꯨꯗ ꯃꯥꯁꯤꯕꯨ ꯔꯖꯝ ꯇꯧꯅꯉꯥꯏꯅꯦꯅ ꯍꯨꯀꯨꯝ ꯇꯧꯔꯛꯈ꯭ꯔꯤꯃꯦꯕ꯫ ꯑꯗꯣ ꯑꯜꯂꯥꯍꯒꯤ ꯔꯁꯨꯜꯅ ꯄꯥꯝꯃꯤꯕꯁꯤ ꯀꯔꯤꯅꯣ ꯍꯥꯏꯀꯥꯟꯗ, ꯃꯥꯒꯤ ꯒꯨꯅꯥꯗꯨ ꯂꯣꯠꯁꯤꯜꯂꯒ ꯑꯜꯂꯥꯍꯒꯤ ꯃꯃꯥꯡꯗ ꯂꯥꯛꯑꯒ ꯃꯁꯥꯅ ꯇꯣꯕꯥ ꯇꯤꯂꯥ ꯇꯧꯔꯒ, ꯃꯁꯥꯅ ꯀꯣꯛꯆꯔꯒ ꯃꯥꯒꯤ ꯒꯨꯅꯥꯗꯨꯕꯨ ꯑꯗꯨꯝ ꯄꯔꯗꯥꯒꯤ ꯁꯥꯠꯇ ꯂꯩꯖꯍꯧꯁꯅꯨ ꯍꯥꯏꯕꯗꯨꯅꯦꯕ ꯑꯜꯂꯥꯍꯒꯤ ꯔꯁꯨꯜꯅ ꯄꯥꯝꯖꯔꯤꯕꯁꯤ꯫ ꯁꯤꯃ ꯂꯩꯔꯦ꯫ ꯑꯗꯨꯒꯤ ꯃꯇꯨꯡ ꯑꯗꯨꯗꯒꯤ ꯁꯍꯥꯕꯥꯏ ꯀꯤꯔꯥꯝꯁꯤꯡꯁꯤꯅ ꯃꯥꯁꯤ ꯉꯥꯎꯗꯦ ꯍꯥꯏꯔꯛꯄꯗꯒꯤ ꯑꯜꯂꯥꯍꯒꯤ ꯔꯁꯨꯜꯅ ꯔꯖꯝ ꯇꯧꯅꯉꯥꯏꯒꯤꯗꯃꯛꯇ ꯍꯨꯀꯨꯝ ꯇꯧꯈ꯭ꯔꯕꯅꯦꯕ꯫ ꯁꯤ ꯂꯣꯏꯁꯤꯟꯒꯗꯧꯔꯦ ꯁꯤꯒꯤ ꯍꯗꯤꯁꯁꯦ꯫ ꯑꯗꯨꯒ ꯃꯊꯪꯗ ꯑꯃꯨꯛꯀ ꯑꯗꯨꯒꯤ ꯃꯇꯝ ꯑꯗꯨꯗ, ꯑꯃꯨꯛꯀ ꯑꯗꯨꯒꯤ ꯃꯇꯨꯡ ꯑꯗꯨꯗꯀꯣ, ꯍꯖꯔꯠ ꯑꯥꯗꯝꯅ ꯍꯖꯔꯠ ꯁꯤꯁꯇ ꯍꯥꯏꯌꯦꯕ, "ꯑꯦ ꯁꯤꯁ, ꯃꯔꯤꯁꯨꯕꯗ ꯑꯩꯅ ꯒꯨꯅꯥ ꯑꯃꯈꯛꯇꯪ ꯇꯧꯏ꯫ ꯑꯩꯅ ꯒꯨꯅꯥꯁꯤ ꯇꯧꯕ ꯃꯇꯝꯗ ꯁꯤꯒꯤ ꯒꯨꯅꯥꯁꯤ ꯀꯣꯛꯄꯤꯅꯉꯥꯏꯒꯤꯗꯃꯛꯇ ꯑꯩꯅ ꯌꯨꯝꯗꯒꯤ ꯊꯣꯛꯂꯛꯑꯦ꯫ ꯊꯣꯛꯂꯛꯑ ꯃꯇꯨꯡꯁꯤꯗ ꯃꯛꯀꯥ ꯃꯨꯀꯔꯔꯃꯥꯁꯤ ꯌꯧꯔꯕ ꯃꯇꯨꯡꯗ ꯑꯩꯒꯤ ꯒꯨꯅꯥꯁꯤꯒꯤ ꯇꯣꯕꯥꯁꯦ ꯀꯕꯨꯜ ꯑꯣꯏ ꯁꯤꯅꯦꯕ꯫ ꯑꯗꯨꯒ ꯑꯗꯨꯒꯤ ꯎꯝꯃꯠꯇꯨꯗꯤ ꯃꯥꯒꯤ ꯃꯌꯨꯝꯒꯤ ꯃꯄꯥꯟꯗ ꯒꯨꯅꯥ ꯀꯌꯥ ꯇꯧꯔꯒ ꯂꯥꯛꯀꯅꯤ, ꯑꯗꯨꯒ ꯃꯌꯨꯝꯗ ꯁꯨꯞꯅꯈꯛꯀꯤ ꯊꯃꯣꯏ ꯁꯦꯡꯅ, "ꯑꯦ ꯑꯜꯂꯥꯍ, ꯑꯩꯒꯤ ꯒꯨꯅꯥꯁꯤꯡꯁꯤꯕꯨ ꯀꯣꯛꯄꯤꯌꯨ" ꯍꯥꯏꯕ ꯃꯇꯝꯗ ꯑꯜꯂꯥꯍ ꯇꯥꯂꯥꯅ ꯃꯥꯒꯤ ꯒꯨꯅꯥꯁꯤꯡꯁꯤ ꯂꯣꯏꯅꯃꯛ ꯀꯣꯛꯊꯣꯛꯄꯤꯒꯅꯤ ꯍꯥꯏꯔꯤꯃꯦꯕ꯫ ꯌꯦꯡꯉꯨ꯫ ꯃꯉꯥꯁꯨꯕꯗ ꯀꯔꯤꯅꯣ ꯍꯥꯏꯀꯥꯟꯗ, ꯑꯩꯅ ꯁꯨꯞꯅꯈꯛꯀꯤ ꯈꯇꯥ ꯑꯃꯈꯛꯇꯪ ꯇꯧꯕꯅꯦꯕ, ꯒꯂꯇꯤ ꯑꯃꯈꯛꯇꯪ, ꯑꯔꯥꯟꯕ ꯑꯃꯈꯛꯇꯪ, ꯑꯩꯒꯤ ꯅꯨꯄꯤꯁꯤꯒ ꯑꯩꯒ ꯄꯨꯔꯥ ꯇꯣꯈꯥꯏ ꯇꯣꯈꯥꯏꯅꯦꯕ ꯇꯥꯍꯟꯈ꯭ꯔꯤꯁꯦ꯫ ꯍꯖꯔꯠ ꯑꯥꯗꯝꯁꯦ, ꯑꯩꯈꯣꯏꯒꯤ ꯍꯧꯖꯤꯛꯀꯤ ꯒꯟꯗꯨꯝꯁꯦ, ꯒꯟꯗꯨꯝ ꯑꯩꯅ ꯍꯥꯏꯅꯩꯗꯅ ꯃꯅꯤꯄꯨꯔꯗ ꯗꯥꯅꯥꯅꯦꯕ꯫ ꯁꯤꯒꯤ ꯗꯥꯅꯥꯁꯤ ꯆꯥꯔꯕ ꯃꯇꯨꯡꯗ ꯅꯨꯃꯤꯠ ꯊꯣꯛꯐꯝ ꯃꯨꯝꯗ ꯑꯃ, ꯅꯨꯃꯤꯠ ꯆꯪꯐꯝ ꯃꯨꯝꯗ ꯑꯃꯅꯦꯕ ꯑꯜꯂꯥꯍ ꯇꯥꯂꯥꯅ ꯖꯨꯗꯥ ꯇꯧꯈ꯭ꯔꯤꯁꯦ, ꯈꯥꯏꯗꯣꯛꯅꯍꯟꯈ꯭ꯔꯤꯁꯦ꯫ ꯑꯗꯨꯒ ꯐꯪꯅꯕꯅ ꯀꯗꯥꯏꯗ? ꯃꯛꯀꯥ ꯃꯨꯀꯔꯔꯃꯥꯗꯅꯦꯕ ꯐꯪꯅꯔꯤꯁꯤ, ꯇꯣꯕꯥꯗꯨ ꯀꯕꯨꯜ ꯑꯣꯏꯔꯕ ꯃꯇꯨꯡꯁꯤꯗ꯫ ꯑꯗꯨꯅꯦꯕ ꯁꯤꯗ ꯍꯥꯏꯔꯤꯁꯤ, ꯑꯩꯒꯤ ꯅꯨꯄꯤꯒ ꯑꯩꯒꯁꯦ ꯇꯣꯈꯥꯏ ꯇꯣꯈꯥꯏ ꯇꯥꯍꯟꯈ꯭ꯔꯦ, ꯑꯗꯨꯒ ꯃꯛꯀꯥ ꯃꯨꯀꯔꯔꯃꯥ ꯌꯧꯔꯕ ꯃꯇꯨꯡꯁꯤꯗ ꯑꯩꯒꯤ ꯀꯔꯤ, ꯑꯩꯈꯣꯏꯅꯤ, ꯇꯣꯕꯥꯁꯤ ꯑꯜꯂꯥꯍ ꯇꯥꯂꯥꯅ ꯀꯕꯨꯜ ꯇꯧꯔꯕ ꯃꯇꯨꯡꯗꯨꯗꯅꯦꯕ ꯐꯪꯍꯟꯈ꯭ꯔꯤꯁꯦ꯫ ꯑꯗꯨꯒꯤ ꯎꯝꯃꯠꯇꯨ ꯑꯦꯁꯤꯁ, ꯃꯈꯣꯏꯁꯤ ꯍꯖꯥꯔ ꯒꯨꯅꯥ, ꯒꯨꯅꯥ ꯂꯤꯁꯤꯡ ꯀꯌꯥ ꯇꯧꯒꯅꯤ, ꯑꯗꯨ ꯑꯣꯏꯔꯒꯁꯨ ꯀꯩꯗꯧꯅꯨꯡꯗ ꯃꯈꯣꯏ ꯃꯈꯣꯏꯒꯤ ꯅꯨꯄꯤꯁꯤꯡꯗꯨ ꯃꯈꯣꯏ ꯃꯈꯣꯏꯒ ꯖꯨꯗꯥ ꯇꯧꯔꯣꯏ, ꯀꯥꯏꯅꯍꯜꯂꯣꯏ, ꯑꯗꯩ ꯇꯣꯈꯥꯏ ꯇꯥꯅꯍꯜꯂꯣꯏ ꯍꯥꯏꯕꯗꯨꯅꯦꯕ꯫ ꯁꯨꯃꯥꯏꯅ ꯍꯥꯏꯔꯕ ꯃꯇꯨꯡꯁꯤꯗ ꯑꯃꯨꯛꯀ ꯍꯥꯏꯕ, ꯑꯦꯁꯤꯁ, ꯑꯗꯨꯒꯤ ꯎꯝꯃꯠꯇꯨꯒ ꯑꯩꯈꯣꯏ ꯀꯩꯗꯧꯅꯨꯡꯗ ꯃꯥꯟꯅꯕ ꯉꯝꯃꯣꯏ ꯍꯥꯏꯔꯤꯃꯦꯕ꯫ ꯍꯖꯔꯠ ꯑꯥꯗꯝꯅ ꯍꯖꯔꯠ ꯁꯤꯁ ꯃꯥꯒꯤ ꯃꯆꯥꯁꯤꯗ ꯋꯁꯤꯍꯠ ꯇꯧꯔꯤꯕꯅꯦꯕ꯫ ꯀꯩꯗꯧꯅꯨꯡꯗ ꯃꯥꯟꯅꯕ ꯉꯝꯃꯣꯏꯕ꯫ ꯑꯗꯨꯒ ꯑꯥꯈꯤꯔꯤ, ꯑꯗꯨꯒꯤ ꯅꯕꯤ ꯑꯗꯨꯒꯤ ꯑꯥꯈꯤꯔꯤ ꯖꯃꯥꯅꯥꯗꯣ, ꯑꯗꯨ ꯌꯥꯝꯅ ꯑꯥꯂꯥ ꯔꯨꯇꯕꯥ ꯋꯥꯂꯥ ꯖꯃꯥꯅꯥ ꯑꯣꯏꯒꯅꯤ ꯍꯥꯏꯕꯗꯨꯅꯤ꯫ ꯈꯩꯔꯨꯜ ꯀꯨꯔꯨꯟꯒꯤ ꯖꯃꯥꯅꯥꯁꯦ ꯑꯗꯨꯛꯀꯤ ꯃꯇꯤꯛ ꯌꯥꯝꯅ ꯆꯤꯡ ꯂꯦꯝꯕ ꯖꯃꯥꯅꯥ, ꯈꯩꯔꯨꯜ ꯀꯨꯔꯨꯟꯒꯤ ꯑꯩꯈꯣꯏꯒꯤ ꯀꯔꯤꯝꯇ ꯑꯋꯥ ꯑꯅꯥ ꯂꯩꯇ꯭ꯔꯕ, ꯑꯋꯥꯠ ꯑꯄꯥ ꯂꯩꯇ꯭ꯔꯕ, ꯑꯗꯨꯒꯨꯝꯕ ꯄꯨꯟꯁꯤꯗꯨꯅꯦꯕꯀꯣ, ꯑꯗꯨꯒꯨꯝꯕ ꯖꯃꯥꯅꯥꯗꯨꯅꯦꯕ꯫ ꯕꯍꯔꯍꯥꯜ, ꯑꯗꯨꯒꯤ ꯁꯤꯒꯤ ꯋꯁꯤꯌꯠꯁꯤ ꯍꯦꯛ ꯇꯥꯕ ꯃꯇꯝꯗ ꯃꯈꯣꯏꯒ ꯑꯩꯈꯣꯏꯒ ꯕꯔꯥꯕꯔ ꯑꯣꯏꯕ ꯉꯝꯃꯣꯏ, ꯃꯥꯟꯅꯕ ꯉꯝꯃꯣꯏ ꯍꯥꯏꯔꯕ ꯃꯇꯨꯡꯁꯤꯗ ꯍꯖꯔꯠ ꯁꯤꯁꯅ ꯑꯗꯨꯗꯒꯤꯗꯤ ꯉꯁꯥꯏꯒꯤ ꯅꯕꯤ ꯅꯨꯔ, ꯅꯨꯔꯦ ꯅꯕꯤ, ꯅꯕꯤ ꯑꯂꯩꯍꯤ ꯁꯂꯥꯇꯨ ꯋꯁꯁꯂꯥꯝꯒꯤ ꯅꯨꯔꯁꯤꯕꯨ ꯐꯖꯅ ꯃꯥꯅ ꯍꯦꯐꯥꯖꯠꯀꯤ ꯁꯥꯠꯇ ꯊꯝꯃꯝꯃꯦꯕ, ꯍꯦꯐꯥꯖꯠ ꯇꯧꯔꯝꯃꯦꯕ, ꯌꯥꯝꯅ ꯇꯥꯖꯤꯝ ꯇꯧꯔꯝꯃꯦꯕ꯫ ꯑꯁꯨꯝ ꯇꯧꯗꯅ ꯁꯤꯒꯤ ꯅꯨꯔꯁꯤ ꯍꯖꯔꯠ ꯑꯥꯗꯝꯗꯒꯤ ꯍꯖꯔꯠ ꯁꯤꯁꯇ ꯂꯥꯛꯑꯦꯀꯣ꯫ ꯍꯖꯔꯠ ꯁꯤꯁꯇꯒꯤ ꯃꯊꯪ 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 ꯂꯥꯛꯑꯕ ꯃꯇꯨꯡꯁꯤꯗ, ꯁꯤꯗ ꯀꯅꯥꯗ ꯂꯥꯛꯑꯦ ꯍꯥꯏꯕ ꯃꯇꯝꯗ ꯍꯖꯔꯠ ꯍꯥꯁꯤꯝ ꯐꯥꯎꯕ ꯌꯧꯔꯛꯈ꯭ꯔꯦꯕ ꯁꯤꯒꯤ ꯅꯨꯔꯁꯤ꯫ ꯌꯦꯡꯉꯨ, ꯁꯤꯃꯁꯨ ꯈꯪꯍꯧꯕ꯫ ꯅꯕꯤꯅ ꯄꯨꯔꯛꯏꯕ ꯄꯣꯠꯁꯛ, ꯅꯕꯤꯅ ꯍꯖꯔꯠ ꯑꯥꯗꯝꯗꯒꯤꯅ ꯍꯖꯔꯠ ꯑꯕꯗꯨꯜꯂꯥ ꯐꯥꯎ ꯑꯃꯁꯨꯡ ꯍꯖꯔꯠ ꯅꯕꯤ ꯑꯂꯩꯍꯤ ꯁꯂꯥꯇꯨ ꯋꯁꯁꯂꯥꯝꯁꯤ ꯍꯖꯔꯠ ꯑꯥꯃꯤꯅꯥꯒꯤ ꯁꯤꯀꯝ ꯃꯨꯕꯥꯔꯛꯇꯒꯤ ꯊꯣꯛꯂꯛꯄ ꯐꯥꯎꯁꯤ, ꯁꯤꯒꯤꯁꯤ ꯁꯤꯜꯁꯤꯂꯥ ꯂꯥꯛꯏꯃꯤꯗꯅ꯫ ꯍꯖꯔꯠ ꯑꯥꯗꯝ, ꯍꯖꯔꯠ ꯑꯥꯗꯝꯒꯤ ꯃꯆꯥꯅꯨꯄꯥ ꯍꯖꯔꯠ ꯁꯤꯁ ꯍꯥꯏꯅ ꯁꯤ ꯁꯤꯜꯁꯤꯂꯥ ꯂꯥꯛꯏꯃꯤꯗꯅ꯫ ꯁꯨꯝ ꯅꯕꯤꯒꯤ ꯉꯁꯥꯏꯒꯤ ꯅꯨꯔꯁꯤ ꯃꯨꯟꯇꯀꯤꯜ ꯑꯣꯏꯔꯒ ꯂꯥꯛꯏꯃꯦꯕ꯫ ꯑꯗꯣ ꯑꯜꯂꯥꯍ ꯍꯗꯤꯁ ꯑꯃꯗ ꯍꯥꯏꯔꯤꯕ ꯀꯔꯤꯅꯣ? ꯅꯕꯤꯅ ꯅꯨꯔ ꯂꯩꯔꯝꯃꯤꯕ ꯃꯐꯝ ꯃꯐꯝꯁꯤꯡꯁꯤ, ꯃꯤ ꯃꯤꯁꯤꯡꯁꯤ, ꯁꯤꯁꯤꯅ ꯒꯨꯅꯥ ꯇꯧꯕꯗꯤ ꯂꯥꯏꯔꯗꯅ ꯃꯈꯣꯏꯒꯤ ꯋꯥꯈꯜꯂꯣꯟꯗ ꯑꯜꯂꯥꯍ ꯇꯥꯂꯥꯅ ꯒꯨꯅꯥꯒꯤ ꯋꯥꯈꯜꯂꯣꯟ ꯐꯥꯎꯕ ꯆꯦꯜꯍꯟꯗꯦꯅ ꯍꯥꯏꯌꯦ꯫ ꯌꯦꯡꯉꯨ, ꯀꯌꯥꯝ ꯁꯦꯡꯅ ꯄꯨꯔꯛꯄꯒꯦ ꯌꯦꯡꯉꯨ꯫ ꯑꯩꯈꯣꯏꯒꯤ ꯅꯕꯤꯁꯤꯒꯤ ꯅꯨꯔꯁꯤ ꯑꯜꯂꯥꯍ ꯇꯥꯂꯥꯅ ꯀꯌꯥꯝ ꯁꯦꯡꯅ ꯄꯨꯔꯛꯄꯒꯦ ꯍꯥꯏꯕꯗꯨ, ꯒꯨꯅꯥ ꯇꯧꯕꯗꯤ ꯂꯥꯏꯔꯗꯅ ꯒꯨꯅꯥꯒꯤ ꯋꯥꯈꯜꯗꯨ ꯑꯗꯨ ꯐꯥꯎꯕ ꯂꯩꯍꯟꯈꯤꯗꯦꯕ꯫ ꯀꯗꯥꯏ ꯐꯥꯎꯕ ꯌꯧꯔꯛꯈ꯭ꯔꯦ ꯌꯦꯡꯉꯣ, ꯍꯖꯔꯠ ꯍꯥꯁꯤꯝ ꯐꯥꯎꯕ ꯌꯧꯔꯛꯈ꯭ꯔꯕꯅꯦꯕ꯫ ꯍꯖꯔꯠ ꯍꯥꯁꯤꯝꯁꯤ ꯌꯧꯔꯛꯑꯕ ꯃꯇꯨꯡꯗꯒꯤꯗꯤ ꯅꯤꯡꯊꯧ ꯀꯌꯥꯅ ꯃꯥꯒꯤ ꯃꯔꯥꯏꯕꯛꯇ ꯊꯣꯛꯏꯕ ꯀꯔꯤꯁꯦ, ꯅꯨꯔꯁꯦ, ꯉꯥꯜꯂꯤꯕ ꯃꯉꯥꯜꯁꯤ, ꯁꯤ ꯎꯕ ꯃꯇꯝꯗ ꯅꯤꯡꯊꯧ ꯀꯌꯥꯅ ꯃꯉꯣꯟꯗ ꯗꯔꯈꯥꯁ ꯇꯧꯔꯛꯈ꯭ꯔꯕꯅꯦꯕ, ꯆꯤꯊꯤ ꯄꯤꯔꯛꯈ꯭ꯔꯕꯅꯦ, "ꯑꯦ ꯍꯥꯁꯤꯝ, ꯑꯩꯒꯤ ꯏꯆꯥꯅꯨꯄꯤꯁꯦ ꯑꯗꯨꯛꯀꯤ ꯃꯇꯤꯛ ꯃꯁꯛꯁꯨ ꯐꯖꯩ, ꯅꯪꯅ ꯍꯥꯏꯌꯨ ꯍꯥꯏꯕ ꯄꯩꯁꯥ ꯂꯣꯏꯅ ꯄꯤꯔꯒꯦ, ꯏꯆꯥꯅꯨꯄꯤꯁꯤꯒ ꯁꯥꯗꯤ ꯇꯧ" ꯍꯥꯏꯔꯤꯃꯦꯕ꯫ ꯃꯥꯅ ꯆꯠꯈꯤꯕ ꯂꯝꯕꯤꯁꯦ ꯅꯨꯄꯤꯁꯤꯡꯁꯤ ꯉꯥꯎꯔꯒ ꯇꯥꯍꯧꯔꯤꯃꯦꯕ꯫ ꯁꯤꯗꯁꯨ ꯑꯩꯈꯣꯏ ꯈꯪꯕ ꯉꯝꯃꯅꯤ ꯍꯌꯦꯡ ꯏꯟꯁꯥꯜꯂꯥ ꯍꯖꯔꯠ ꯌꯨꯁꯨꯐꯀ ꯑꯃꯁꯨꯡ ꯅꯕꯤ ꯑꯂꯩꯍꯤ ꯁꯂꯥꯇꯨ ꯋꯁꯁꯂꯥꯝꯒꯤ ꯅꯨꯔꯁꯤꯒ ꯀꯅꯥꯅ ꯍꯦꯟꯅ ꯃꯇꯤꯛ ꯃꯒꯨꯟ ꯂꯩꯕꯅꯣ, ꯀꯅꯥꯅ ꯍꯦꯟꯅ ꯐꯖꯕꯅꯣ ꯑꯗꯨ ꯈꯪꯉꯅꯤ꯫ ꯍꯖꯔꯠ ꯍꯥꯁꯤꯝ ꯂꯥꯛꯑꯦ꯫ ꯑꯗꯨꯒꯤ ꯃꯇꯨꯡ ꯑꯗꯨꯗꯒꯤ ꯑꯃꯨꯛꯀ ꯃꯊꯪ ꯃꯊꯪ ꯂꯥꯛꯑꯒ ꯍꯖꯔꯠ ꯑꯕꯗꯨꯜ ꯃꯨꯠꯇꯂꯤꯕ, ꯑꯗꯨꯒ ꯍꯖꯔꯠ ꯑꯕꯗꯨꯜꯂꯥ, ꯍꯖꯔꯠ ꯑꯕꯗꯨꯜꯂꯥꯗꯒꯤ ꯑꯃꯨꯛꯀ ꯑꯃꯤꯅꯥ, ꯁꯤ ꯃꯈꯣꯏ ꯑꯍꯨꯝꯁꯤꯒꯤ ꯋꯥꯔꯤꯅꯦꯕ ꯂꯥꯛꯀꯗꯧꯔꯤꯁꯤ꯫ ꯃꯈꯣꯏꯅ ꯅꯨꯔꯁꯤ, ꯑꯜꯂꯥꯍꯒꯤ ꯔꯁꯨꯜꯒꯤ ꯅꯨꯔꯁꯤ ꯃꯈꯣꯏꯒꯤ ꯃꯔꯥꯏꯕꯛꯁꯤꯗ ꯅꯨꯔꯁꯤꯒꯤ ꯃꯉꯥꯜꯁꯤ ꯊꯣꯛꯏꯉꯩ ꯃꯔꯛꯁꯤꯗ ꯀꯃꯥꯏꯅ ꯀꯃꯥꯏꯅ ꯇꯧꯕꯒꯦ ꯍꯥꯏꯕꯗꯣ ꯁꯤ ꯂꯥꯛꯑꯅꯦꯕ꯫ ꯑꯜꯂꯥꯍ ꯇꯥꯂꯥꯅ ꯍꯥꯏ ꯈꯔ ꯑꯃꯜ ꯇꯧꯕꯤ ꯇꯧꯐꯤꯛ ꯄꯤꯅꯕ꯫ ꯁꯨꯕꯍꯥꯅꯜꯂꯥꯍ꯫